ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡꯗ ꯃꯌꯥꯝꯕꯨ ꯇꯔꯥꯝꯅ ꯑꯣꯛꯆꯔꯤ꯫ ꯍꯧꯈꯤꯕ ꯂꯩꯕꯥꯛꯄꯣꯛꯄ ꯅꯨꯃꯤꯠꯇ ꯀꯥꯁꯃꯤꯔꯒꯤ ꯄꯍꯜꯒꯥꯝꯗ ꯒꯟꯃꯦꯟ ꯅꯠꯇ꯭ꯔꯒ ꯇꯦꯔꯣꯔꯤꯁ ꯍꯥꯏ ꯏꯟꯗꯤꯌꯥꯒꯤ ꯂꯣꯟꯗ, ꯑꯗꯨꯕꯨ ꯋꯦꯁꯇꯔꯟ ꯃꯦꯗꯤꯌꯥꯒꯤ ꯋꯥꯐꯝꯗꯗꯤ ꯒꯟꯃꯦꯟ ꯅꯠꯇ꯭ꯔꯒ ꯃꯤꯂꯤꯇꯦꯟꯁ ꯍꯥꯏꯕ ꯋꯥꯐꯝꯁꯤ ꯊꯝꯃꯤ꯫ ꯃꯈꯣꯏꯅ ꯃꯤꯑꯣꯏ 26, ꯇꯨꯔꯤꯁ 26 ꯍꯥꯏꯇꯥꯔꯦ, ꯂꯝ ꯀꯣꯏꯕ ꯂꯥꯛꯄ ꯃꯤꯑꯣꯏ 26 ꯍꯥꯠꯈꯤꯕꯒꯤ ꯊꯧꯑꯣꯡꯗꯨ, ꯅꯨꯄꯥ ꯉꯥꯛꯇꯅꯤ 26ꯁꯤ꯫ ꯃꯗꯨꯒꯤ ꯊꯧꯑꯣꯡꯗꯨꯗꯒꯤ ꯏꯟꯗꯤꯌꯥꯒꯤ ꯇꯣꯞ ꯕ꯭ꯌꯨꯔꯣꯀ꯭ꯔꯦꯠ ꯑꯣꯐꯤꯁꯔꯁꯤꯡ, ꯂꯣꯏꯅꯅ ꯄ꯭ꯔꯥꯏꯝ ꯃꯤꯅꯤꯁꯇꯔ, ꯍꯣꯝ ꯃꯤꯅꯤꯁꯇꯔ ꯌꯥꯎꯅ ꯇꯣꯞ ꯑꯣꯐꯤꯁꯤꯌꯦꯜꯁ ꯄꯨꯝꯅꯃꯛ ꯇꯨꯝꯕ ꯌꯥꯗ꯭ꯔꯦ꯫ ꯆꯪꯁꯤꯜꯂꯒ ꯃꯗꯨꯒꯤ ꯑꯦꯇꯦꯛꯇꯨꯒꯤꯗꯃꯛꯇ ꯂꯃꯟ ꯈꯨꯝꯅꯕꯒꯤꯗꯃꯛꯇ ꯏꯟꯗꯤꯌꯥꯒꯤ ꯑꯔꯩꯕ ꯃꯤꯂꯤꯇꯔꯤꯒꯤ ꯁꯤꯐꯥꯏꯁꯤꯡ ꯊꯥꯖꯤꯟꯗꯨꯅ ꯍꯥꯏꯔꯤꯕ ꯇꯦꯔꯣꯔꯤꯁ ꯑꯦꯇꯦꯛ ꯑꯗꯨꯕꯨ ꯂꯃꯟ ꯈꯨꯝꯅꯅꯕꯒꯤꯗꯃꯛꯇ ꯁꯦꯝ ꯁꯥꯔꯤ꯫ ꯂꯣꯏꯅꯅ ꯄꯥꯀꯤꯁꯇꯥꯟꯒ ꯏꯟꯗꯤꯌꯥꯒ ꯂꯩꯅꯕ ꯃꯔꯤꯁꯤꯡꯒꯤ ꯃꯔꯛꯇ ꯏꯟꯗꯁ ꯋꯥꯇꯔ ꯇ꯭ꯔꯤꯇꯤ ꯐꯥꯎꯕ ꯋꯤꯗ꯭ꯔꯣ ꯇꯧꯕ, ꯑꯗꯨꯒ ꯃꯗꯨꯗ ꯃꯤꯂꯤꯇꯔꯤꯒꯤ, ꯁꯦꯡꯅ ꯍꯥꯏꯔꯀꯥꯟꯗ ꯃꯤꯂꯤꯇꯔꯤꯒꯤ ꯁꯦꯝ ꯁꯥꯕ ꯋꯥꯐꯝꯅꯤ꯫ ꯑꯗꯨꯒ ꯅ꯭ꯌꯨ ꯗꯦꯜꯂꯤꯗ ꯏꯟꯗꯤꯌꯥꯗ ꯂꯩꯕ ꯄ꯭ꯔꯤꯊꯤꯕꯤꯒꯤ ꯑꯇꯣꯞꯄ ꯇꯣꯞ ꯗꯤꯄ꯭ꯂꯣꯃꯦꯠꯁꯤꯡ ꯀꯧꯁꯤꯟꯗꯨꯅ ꯃꯗꯨꯒꯤ ꯃꯇꯥꯡꯗ ꯋꯥ ꯈꯟꯅꯕ ꯂꯩꯈ꯭ꯔꯦ꯫ ꯑꯗꯨꯒ ꯄꯥꯀꯤꯁꯇꯥꯟꯒꯤ ꯃꯥꯏꯀꯩꯗꯒꯤꯁꯨ ꯃꯗꯨꯒꯤꯗꯃꯛꯇ ꯄꯥꯎꯈꯨꯝ ꯄꯤꯅꯕꯒꯤ ꯁꯦꯝ ꯁꯥꯕꯒꯤ ꯋꯥꯐꯝꯁꯤꯡꯁꯦ ꯃꯦꯗꯤꯌꯥꯁꯤꯡꯗ ꯎꯏ꯫ ꯊꯝꯖꯅꯤꯡꯕ ꯋꯥꯐꯝꯗꯤ, ꯍꯥꯏꯔꯤꯕ ꯀꯥꯁꯃꯤꯔꯒꯤ ꯑꯦꯇꯦꯛ, ꯍꯧꯈꯤꯕ ꯂꯩꯕꯥꯛꯄꯣꯛꯄ ꯅꯨꯃꯤꯠꯇ ꯇꯧꯈꯤꯕ, ꯆꯠꯊꯈꯤꯕ ꯑꯦꯇꯦꯛ ꯑꯗꯨꯗ ꯃꯌꯥꯝꯅ ꯄꯨꯝꯅꯃꯛ ꯌꯥꯝꯅ ꯇꯧꯍꯩꯗꯕ ꯂꯤꯆꯠꯅꯤ, ꯇꯦꯔꯣꯔꯤꯁꯀꯤ ꯑꯦꯛꯅꯤ ꯍꯥꯏꯗꯨꯅ, ꯇꯦꯔꯣꯔꯤꯁ ꯑꯦꯇꯦꯛꯅꯤ, ꯀ꯭ꯔꯣꯁ ꯕꯣꯔꯗꯔ ꯑꯦꯇꯦꯛꯅꯤ ꯍꯥꯏꯗꯨꯅ ꯊꯝꯃꯀꯥꯟꯗ ꯃꯗꯨꯗ ꯃꯤꯠꯌꯦꯡ ꯆꯪꯉꯒ ꯃꯌꯥꯝꯁꯦ ꯄꯨꯝꯅꯃꯛ ꯇꯧꯏ꯫ ꯑꯗꯨꯕꯨ ꯍꯣꯋꯦꯕꯔ, ꯃꯅꯤꯄꯨꯔꯒꯤ ꯆꯍꯤ 2 ꯍꯦꯜꯂꯕ, 2023ꯗꯒꯤ ꯂꯥꯛꯈꯤꯕ, ꯃꯦ 3ꯗꯒꯤ ꯂꯥꯛꯈꯤꯕ ꯑꯗꯨꯒꯨꯝꯂꯕ ꯏꯔꯥꯡ ꯑꯗꯨꯗꯒꯤ ꯃꯔꯛꯇꯨꯗ ꯃꯤꯅꯨꯡꯁꯤ ꯂꯩꯇꯅ ꯍꯥꯠꯄꯤꯈꯤꯕ ꯃꯌꯥꯝ ꯑꯃ, ꯃꯈꯨꯠ ꯆꯜꯂꯕ ꯃꯌꯥꯝ ꯑꯃ ꯍꯥꯠꯄꯤꯈꯤꯕ꯫ ꯈꯨꯗꯝ ꯑꯃꯇꯪ ꯄꯟꯖꯔꯕꯗ, ꯖꯤꯔꯤꯕꯥꯝꯗ ꯍꯧꯈꯤꯕ ꯆꯍꯤꯒꯤ ꯅꯕꯦꯝꯕꯔ 11ꯗ ꯅꯨꯄꯤ ꯑꯍꯨꯝ ꯌꯥꯎꯅ ꯑꯉꯥꯡ ꯑꯍꯨꯝ, ꯊꯥ 6ꯀꯤ ꯑꯉꯥꯡ ꯌꯥꯎꯕ, ꯂꯣꯏꯅꯅ ꯃꯤꯑꯣꯏ ꯑꯅꯤ ꯍꯤꯡꯅ ꯃꯩ ꯊꯥꯔ ꯍꯥꯠꯍꯟꯈꯤꯕ꯫ ꯍꯥꯏꯔꯤꯕ ꯃꯤꯑꯣꯏ ꯇꯔꯨꯛꯇꯨꯁꯨ ꯑꯃꯨꯛ ꯍꯥꯠꯂꯀꯥꯟꯗ ꯊꯥꯗꯔꯛꯈꯤꯕ, ꯃꯗꯨꯕꯨ ꯃꯤꯅꯨꯡꯁꯤ ꯍꯩꯇꯕ ꯊꯧꯑꯣꯡꯁꯤꯡ ꯑꯗꯨ ꯀꯨꯀꯤ ꯃꯤꯂꯤꯇꯦꯟꯁꯤꯡꯅ ꯆꯠꯊꯈꯤꯕꯅꯤ ꯍꯥꯏꯕꯅꯆꯤꯡꯕ ꯋꯥꯐꯝ ꯂꯩꯈ꯭ꯔꯦ꯫ ꯑꯗꯨꯒ ꯃꯈꯣꯏꯅꯁꯨ ꯃꯗꯨꯒꯤꯗꯨ ꯀ꯭ꯂꯦꯝ ꯇꯧꯕꯁꯨ ꯂꯩꯈ꯭ꯔꯦ꯫ ꯃꯔꯛꯁꯤꯗ ꯃꯅꯤꯄꯨꯔꯗ ꯇꯧꯔꯤꯕ ꯃꯤꯍꯥꯠ ꯃꯤꯄꯨꯟꯁꯤꯡ ꯑꯗꯨꯅ ꯇꯦꯔꯣꯔꯤꯁꯀꯤ ꯑꯦꯛꯁꯟ ꯅꯠꯇ꯭ꯔꯕ꯭ꯔꯥ? ꯑꯗꯨꯒ ꯀꯥꯁꯃꯤꯔꯗ ꯇꯧꯔꯤꯕ ꯇꯦꯔꯣꯔꯤꯁꯀꯤ ꯑꯦꯛꯁꯟꯅꯤ ꯍꯥꯏꯕꯤꯔꯤꯕꯁꯤ ꯀꯔꯤꯒꯤꯅꯣ? ꯃꯅꯤꯄꯨꯔꯗꯅ ꯀꯔꯤ ꯍꯥꯏꯔꯤꯕꯅꯣ ꯈꯪꯗ꯭ꯔꯦ, ꯀꯥꯁꯃꯤꯔꯗꯅ ꯑꯦꯛꯁꯟ ꯍꯥꯏꯕ ꯋꯥꯐꯝꯁꯤꯅꯤ ꯂꯥꯛꯏꯁꯦ꯫ ꯑꯗꯨꯅ ꯀꯥꯁꯃꯤꯔꯗ ꯑꯦꯛꯁꯟ, ꯃꯅꯤꯄꯨꯔꯗꯅ ꯋꯥꯍꯪ꯫ ꯃꯁꯤꯒꯤꯗꯃꯛꯇ ꯑꯩꯈꯣꯏꯅ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯦ ꯑꯩꯒꯤ ꯍꯦꯛ ꯊꯪꯅꯅ ꯂꯦꯡꯁꯤꯟꯕꯤꯔꯤꯕ ꯑꯣꯖꯥ ꯗꯣꯛꯇꯔ ꯆꯤꯡꯂꯦꯟ ꯃꯩꯁꯅꯥꯝ, Professor, Department of Economics, Manipur ꯌꯨꯅꯤꯚꯔꯁꯤꯇꯤꯅꯤ꯫ ꯑꯣꯖꯥ ꯆꯤꯡꯂꯦꯟꯕꯨ ꯑꯍꯥꯟꯕꯗ ꯇꯔꯥꯝꯅ ꯑꯣꯛꯆꯔꯤ꯫ ꯂꯣꯏꯅꯅ ꯃꯌꯥꯏꯗ ꯂꯦꯡꯁꯤꯟꯕꯤꯔꯤꯕ ꯑꯣꯖꯥ ꯑꯦꯟ ꯁꯇ꯭ꯌꯖꯤꯠ, ꯆꯤꯐ ꯕ꯭ꯌꯨꯔꯣ, UNIꯅꯤ꯫ ꯑꯣꯖꯥ ꯁꯇ꯭ꯌꯖꯤꯠꯄꯨꯁꯨ ꯇꯔꯥꯝꯅ ꯑꯣꯛꯆꯔꯤ꯫ ꯂꯣꯏꯅꯅ ꯃꯇꯥꯏ ꯏꯊꯪ ꯊꯪꯅ ꯂꯦꯡꯁꯤꯟꯕꯤꯔꯤꯕ ꯑꯣꯖꯥ ꯀꯦ ꯑꯦꯁ ꯃꯅꯤꯍꯥꯔ, ꯐꯣꯔꯃꯔ ꯄ꯭ꯔꯁꯤꯗꯦꯟꯠ ꯐꯣꯛꯁꯅꯤ꯫ ꯑꯣꯖꯥ ꯃꯅꯤꯍꯥꯔꯕꯨꯁꯨ ꯇꯔꯥꯝꯅ ꯑꯣꯛꯆꯔꯤ꯫ ꯑꯩ ꯑꯍꯥꯟꯕꯗ ꯑꯗꯨꯝ ꯑꯣꯖꯥ ꯃꯅꯤꯍꯥꯔꯗ ꯈꯨꯗꯣꯡꯆꯥꯕ ꯊꯝꯖꯒꯦ꯫ ꯃꯔꯨꯑꯣꯏꯅ ꯍꯧꯖꯤꯛꯀꯤ ꯂꯥꯛꯏꯕ ꯀꯟꯗꯤꯁꯟꯁꯤꯗ ꯇꯁꯦꯡꯅ ꯍꯟꯗꯛꯀꯤ ꯀꯥꯁꯃꯤꯔꯒꯤ ꯑꯦꯇꯦꯛꯁꯤꯗꯗꯤ ꯑꯌꯥꯝꯕ ꯑꯁꯣꯝꯗ ꯃꯄꯥꯟꯒꯤ ꯈꯣꯡꯆꯠꯇ ꯂꯩꯔꯤꯕ ꯑꯣꯐꯤꯁꯥꯔꯁꯤꯡ ꯐꯥꯎꯕ ꯆꯦꯜꯂꯛꯈ꯭ꯔꯕꯅꯤ꯫ ꯄꯥꯀꯤꯁꯇꯥꯟꯒꯤ ꯚꯤꯖꯥ, ꯄꯥꯀꯤꯁꯇꯥꯅꯤ ꯃꯌꯥꯝꯒꯤ ꯚꯤꯖꯥ 48 ꯑꯥꯋꯔꯁ ꯃꯅꯨꯡꯗ ꯚꯤꯖꯥ ꯍꯟꯗꯣꯛꯀꯗꯕꯅꯤ, ꯇꯥꯟꯊꯣꯛꯀꯗꯕꯅꯤ ꯍꯥꯏꯕꯅꯆꯤꯡꯕ ꯋꯥꯐꯝ ꯂꯩꯈ꯭ꯔꯕꯅꯤ꯫ 27ꯗ ꯃꯣꯏ ꯚꯤꯖꯥ ꯂꯣꯏꯔꯦ, ꯂꯣꯏ ꯀꯛꯈ꯭ꯔꯦ ꯍꯥꯏꯇꯥꯔꯦ꯫ ꯑꯗꯨꯅ ꯄꯥꯀꯤꯁꯇꯥꯟ ꯏꯟꯗꯤꯌꯥꯒ ꯂꯩꯅꯔꯤꯕ ꯃꯔꯤꯁꯤ ꯄꯨꯔꯥ ꯀꯛꯑꯀꯥꯟꯗ ꯊꯕꯛ ꯈꯔ ꯆꯠꯊꯔꯛꯀꯗꯧꯕꯒꯤ ꯃꯑꯣꯡꯁꯤ ꯎꯕ ꯐꯪꯉꯤ꯫ ꯍꯣꯔꯦꯟ ꯃꯅꯤꯄꯨꯔꯒꯤꯁꯨ ꯈꯨꯗꯝ ꯑꯃꯇꯪ ꯄꯟꯖꯔꯕꯗ, ꯃꯅꯤꯄꯨꯔ KNA ꯍꯥꯏꯁꯦ ꯑꯁꯣꯝꯗ ꯕꯦꯁ ꯇꯧꯕ ꯑꯣꯔꯒꯅꯥꯏꯖꯦꯁꯟ, ꯕꯔꯃꯥꯗ ꯕꯦꯁ ꯇꯧꯕ ꯑꯣꯔꯒꯅꯥꯏꯖꯦꯁꯟ꯫ ꯑꯗꯣ KNA, ZRO, ꯑꯗꯨꯗꯨ ꯍꯥꯏꯔꯤꯕ ꯃꯌꯥꯝꯁꯤ ꯕꯔꯃꯥꯗꯒꯤ ꯍꯧꯒꯠꯂꯛꯄ, ꯑꯗꯨꯒ ꯖꯁ ꯃ꯭ꯌꯥꯟꯃꯥꯔꯒꯤ MP ꯑꯣꯏꯔꯝꯕ ꯄꯤ ꯑꯦꯁ ꯍꯥꯎꯀꯤꯞꯅ ꯍꯥꯏꯕ ꯂꯤꯗꯔꯁꯤꯅꯁꯨ ꯂꯤꯗꯔ ꯑꯣꯏꯕꯅꯤ꯫ ꯑꯗꯨꯅ ꯃꯈꯣꯏꯗꯤ ꯀ꯭ꯔꯣꯁ ꯕꯣꯔꯗꯔ ꯇꯦꯔꯣꯔꯤꯖꯝ ꯑꯣꯏꯗ꯭ꯔꯕ ꯁꯥꯂ ꯃꯅꯤꯄꯨꯔꯗ ꯃꯌꯥꯝ ꯑꯁꯨꯛ ꯌꯥꯝ ꯇꯧꯔꯤꯁꯦ꯫ ꯑꯗꯨꯒ ꯀꯥꯁꯃꯤꯔꯒꯤꯗꯨꯅ ꯌꯥꯝꯅ ꯂꯨꯝꯅ ꯂꯧꯕꯤꯕꯒꯤ ꯃꯔꯝꯁꯤ ꯃꯅꯤꯄꯨꯔꯁꯤ ꯃꯤꯔꯥꯏꯕꯤꯔꯕ꯭ꯔꯥ ꯍꯥꯏꯕ ꯋꯥꯈꯜꯂꯣꯟ ꯑꯃꯈꯛ ꯊꯣꯛꯂꯛꯑꯦ ꯍꯥꯏꯇꯥꯔꯦ꯫ ꯑꯣꯖꯥꯒꯤ ꯑꯣꯄꯤꯅꯤꯌꯟꯗ ꯀꯔꯝꯍꯥꯏꯅ ꯊꯝꯕꯤꯅꯤꯡꯉꯤ, ꯀꯔꯝꯍꯥꯏꯅ ꯎꯏ ꯃꯁꯤ ꯃꯇꯥꯡꯁꯤꯗ? ꯏꯝꯄꯦꯛ ꯇꯥꯕꯤꯔꯤꯕ, ꯌꯦꯡꯕꯤꯔꯤꯕ ꯈꯨꯗꯤꯡꯃꯛ ꯏꯀꯥꯏ ꯈꯨꯝꯅꯕ ꯎꯠꯆꯔꯤ꯫ ꯂꯣꯏꯅꯅ ꯀꯦ ꯀꯦ, ꯁꯤ ꯃꯇꯥꯡꯁꯤꯗꯤ ꯍꯥꯏꯒꯗꯕꯨ ꯇꯟ ꯇꯜꯂꯦꯗ꯫ ꯉꯁꯥꯏ ꯀꯥꯁꯃꯤꯔꯗ ꯃꯈꯣꯏꯒꯤ ꯇꯦꯔꯣꯔꯤꯁꯅꯦ ꯍꯥꯏꯕ ꯅꯠꯇ꯭ꯔꯒ ꯒꯟꯃꯦꯟꯅꯦ ꯍꯥꯏꯅ ꯀꯥꯞꯄꯤꯕ ꯅꯣꯡꯃꯩꯗꯨꯅ ꯅꯣꯡꯃꯩ ꯑꯣꯏꯕ꯫ ꯃꯅꯤꯄꯨꯔꯗ ꯀꯨꯀꯤꯅ ꯀꯥꯞꯄꯤꯁꯤꯅ ꯑꯩꯈꯣꯏꯒꯤ ꯅꯣꯡꯃꯩ ꯅꯠꯇꯕ, ꯃꯁꯤꯒꯤ ꯄꯤꯁ ꯃꯦꯁꯦꯖ ꯑꯣꯏꯅ ꯄꯤꯕ꯫ ꯏꯟꯗꯤꯌꯥꯒꯤ ꯃꯣꯏꯒꯤ ꯂꯩꯉꯥꯛꯇꯅꯤꯀꯣ ꯃꯣꯏꯅ ꯎꯔꯤꯁꯦ꯫ ꯁꯤꯒꯤ ꯈꯦꯠꯅꯕꯁꯤꯅ ꯃꯔꯝ ꯑꯣꯏꯔꯀꯥꯟꯗ ꯑꯁꯤ ꯀꯨꯀꯤꯁꯤꯡꯁꯤ ꯉꯁꯤꯐꯥꯎꯗ ꯑꯩꯈꯣꯏꯅ ꯇꯝꯄꯥꯛꯀꯤ CSOꯁꯤꯡ, ꯇꯣꯉꯥꯟ ꯇꯣꯉꯥꯟꯕ ꯏꯃꯥ ꯂꯨꯞꯁꯤꯡꯅ ꯃꯈꯣꯏ MLA 10ꯁꯤ ꯌꯥꯎꯅ ꯃꯈꯣꯏꯁꯤ ꯇꯦꯔꯣꯔꯤꯁ ꯑꯣꯏꯅ ꯂꯥꯎꯊꯣꯛꯄꯤꯔꯣ ꯍꯥꯏꯕꯁꯤ ꯉꯁꯤꯐꯥꯎꯗ ꯂꯥꯎꯊꯣꯛꯇꯦ꯫ ꯑꯗꯨꯒꯤꯁꯨꯃꯛꯇ ꯉꯁꯤ ꯐꯥꯎꯕꯗ ꯏꯟꯗꯤꯌꯥ ꯂꯩꯉꯥꯛꯅ ꯃꯈꯣꯏꯗ ꯂꯩꯕꯥꯛꯁꯤꯒꯤ ꯑꯣꯏꯕ ꯄꯤꯁ ꯄꯨꯔꯛꯅꯕ ꯍꯣꯠꯅꯕꯗ ꯃꯈꯣꯏꯗ ꯄꯤꯕ ꯃꯦꯁꯦꯖ, ꯃꯈꯣꯏꯗ ꯄꯤꯕ ꯑꯣꯔꯗꯔ ꯑꯃꯠꯇ ꯉꯁꯤ ꯐꯥꯎꯕꯗ ꯃꯈꯣꯏ ꯏꯜꯂꯒ ꯊꯕꯛ ꯇꯧꯗ꯭ꯔꯤ꯫ ꯑꯗꯨꯕꯨ ꯉꯁꯤ ꯐꯥꯎꯕꯗ ꯃꯈꯣꯏ ꯃꯁꯤ ꯀꯔꯤꯝꯇ ꯌꯦꯡꯁꯤꯟꯗꯅ ꯑꯗꯨꯃꯛ ꯏꯟꯗꯤꯌꯥ ꯂꯩꯉꯥꯛꯅ ꯑꯗꯨꯝ ꯑꯩꯈꯣꯏꯒꯤ ꯁꯟ ꯑꯉꯥꯎꯕ ꯊꯥꯗꯣꯛꯄꯒꯤ ꯇꯥꯏꯞꯇ ꯑꯗꯨꯝ ꯂꯩꯕꯁꯦ, ꯃꯁꯤꯅꯤ ꯑꯩꯈꯣꯏ ꯃꯅꯤꯄꯨꯔꯗ ꯂꯩꯔꯤꯕ ꯁꯤ ꯇꯣꯉꯥꯟ ꯇꯣꯉꯥꯟꯕ ꯃꯤꯌꯥꯝꯁꯤꯅ ꯑꯩꯈꯣꯏꯁꯤ ꯄꯦꯟꯗꯕ ꯑꯃ ꯂꯥꯛꯏꯁꯦ꯫ ꯑꯗꯨꯕꯨ ꯍꯧꯖꯤꯛ ꯑꯩꯈꯣꯏ ꯍꯧꯖꯤꯛ ꯌꯦꯡꯕ ꯂꯥꯛꯏꯁꯤ ꯑꯩꯈꯣꯏꯒꯤ ꯌꯥꯝꯅ ꯌꯥꯝ ꯋꯥꯔꯤ ꯅꯨꯡꯉꯥꯏꯕ ꯇꯥꯏꯃꯤꯡꯗꯨꯅ ꯍꯧꯖꯤꯛ ꯂꯥꯛꯏꯁꯦ꯫ ꯉꯔꯥꯡ ꯅꯍꯥꯟ ꯑꯩꯈꯣꯏꯒꯤ ꯇꯥꯔꯤꯛ 23ꯗ ꯑꯩꯈꯣꯏꯒꯤ ꯀꯥꯁꯃꯤꯔꯒꯤ ꯄꯍꯜꯒꯥꯝꯗ ꯊꯣꯛꯏꯕ ꯑꯩꯈꯣꯏꯒꯤ ꯇꯦꯔꯣꯔ ꯑꯦꯇꯦꯛ ꯍꯥꯏꯕ ꯇꯥꯔꯦ, ꯒꯟꯃꯦꯟꯁꯤꯡꯁꯤꯅ ꯃꯈꯣꯏ ꯑꯩꯈꯣꯏ ꯇꯨꯔꯤꯁ ꯑꯩꯈꯣꯏꯒꯤ ꯃꯄꯥꯟꯗꯒꯤ ꯑꯅꯤ ꯌꯥꯎꯋꯦ ꯍꯥꯏ, ꯑꯗꯨꯒ ꯂꯣꯏꯅꯅ ꯃꯣꯏ 26 ꯑꯩꯈꯣꯏꯒꯤ ꯅꯨꯄꯤ ꯑꯉꯥꯡ ꯅꯠꯇꯦ, ꯍꯤꯟꯗꯨꯒꯤ ꯂꯣꯏ ꯈꯟꯇꯣꯛꯑꯀꯥꯟꯗ, ꯍꯤꯟꯗꯨꯅꯤꯕꯨ ꯍꯥꯏꯔꯗꯤ ꯂꯣꯏꯅꯃꯛ ꯃꯈꯣꯏꯒꯤ ꯐꯤꯐꯥꯎꯗ ꯁꯦꯒꯥꯏꯔꯀꯥꯟꯗ ꯆꯦꯛ ꯇꯧꯋꯦꯅ ꯍꯥꯏ꯫ ꯃꯗꯨꯅ ꯌꯦꯡꯉꯀꯥꯟꯗ ꯑꯗꯨꯃꯥꯏꯅ ꯇꯧꯗꯅ ꯃꯈꯣꯏꯅ ꯃꯊꯪ ꯃꯊꯪ ꯍꯥꯠꯇꯅ ꯇꯧꯈꯤꯕꯁꯦ, ꯁꯤꯁꯤꯗ ꯏꯟꯗꯤꯌꯥ ꯂꯩꯉꯥꯛꯅ ꯑꯁꯨꯛ ꯌꯥꯝꯅ ꯋꯥꯈꯤꯕꯁꯦ, ꯁꯤꯅꯦꯕ ꯑꯩꯈꯣꯏꯅ ꯈꯟ ꯑꯣꯟꯕ ꯑꯃ ꯃꯊꯧ ꯇꯥꯔꯛꯏꯁꯦ꯫ ꯃꯅꯤꯄꯨꯔꯗꯅ ꯃꯈꯣꯏꯒꯤ ꯏꯊꯅꯤꯛꯁ ꯀꯝꯃꯨꯅꯤꯇꯤꯒꯤ ꯃꯔꯛꯇ ꯃꯈꯣꯏ ꯈꯠꯅꯖꯕꯅꯤ, ꯆꯍꯤ 5 ꯑꯃ 10 ꯑꯃ ꯑꯗꯨꯝ ꯈꯠꯅꯔꯒ ꯑꯗꯨꯝ ꯂꯣꯏꯁꯤꯟꯈꯤꯕꯅꯤ ꯍꯦꯛ ꯍꯥꯏꯕ꯫ ꯑꯗꯨꯒ ꯃꯈꯣꯏꯒꯤ ꯀꯥꯁꯃꯤꯔꯗ ꯇꯧꯔꯤꯕ ꯑꯗꯨꯒꯨꯝꯂꯕ ꯅꯣꯡꯃꯩ ꯄꯥꯏꯕ ꯑꯩꯈꯣꯏꯒꯤ ꯇꯦꯔꯣꯔꯤꯁꯁꯤꯡꯅ ꯆꯪꯁꯤꯜꯂꯛꯑꯀꯥꯟꯗ ꯑꯗꯨꯒ ꯃꯤꯆꯝ ꯃꯌꯥꯝ ꯍꯥꯠꯄꯗꯨꯗꯅ ꯃꯤꯁꯤꯡꯗꯨ ꯇꯦꯔꯣꯔꯤꯁꯅꯤ, ꯄꯥꯀꯤꯁꯇꯥꯟꯅꯤꯅꯦ, ꯑꯗꯨꯅꯤ ꯑꯗꯨꯅꯤ, ꯃꯈꯣꯏ ꯃꯊꯛꯇ ꯏꯌꯥꯔ ꯁ꯭ꯇ꯭ꯔꯥꯏꯛ ꯇꯧꯒꯗꯕꯅꯤ, ꯑꯀꯟꯕ ꯑꯦꯛꯁꯟ ꯇꯧꯒꯗꯕꯅꯤ ꯀꯥꯏꯅ ꯂꯩꯔꯤꯕ ꯃꯌꯥꯝꯁꯦ, ꯃꯁꯤꯒꯤ ꯕꯦꯂꯦꯟꯁꯁꯤ, ꯁꯤꯒꯤ ꯗꯤꯁꯀꯁ ꯇꯧꯕ ꯅꯨꯡꯉꯥꯏꯅꯕ, ꯁꯤꯒꯤ ꯅꯩꯅꯕ ꯅꯨꯡꯉꯥꯏꯅꯕ ꯃꯅꯤꯄꯨꯔꯗꯗꯤ ꯃꯁꯤ ꯃꯍꯥꯎ ꯑꯃ ꯄꯤꯔꯕꯅꯦꯅ ꯑꯩ ꯑꯍꯥꯟꯕꯗ ꯊꯝꯖꯒꯦ꯫ ꯍꯧꯖꯤꯛ ꯈꯟꯅꯔꯁꯤ꯫ ꯍꯦꯛ ꯃꯅꯤꯄꯨꯔꯗ ꯍꯧꯖꯤꯛ ꯆꯍꯤ 2 ꯐꯥꯔꯛꯀꯗꯣꯔꯦꯀꯣ꯫ ꯉꯁꯤ ꯅꯨꯃꯤꯠ 5ꯅꯤ 10ꯅꯤ, ꯉꯁꯤ ꯇꯥꯔꯤꯛ 25 ꯌꯧꯁꯤꯜꯂꯛꯑꯕꯅꯤ꯫ ꯇꯥꯔꯤꯛ 3ꯗꯅꯤ ꯆꯍꯤ 2 ꯀꯝꯄ꯭ꯂꯤꯠ ꯑꯣꯏꯗꯣꯏꯁꯦ, ꯃꯦꯒꯤ꯫ ꯀꯨꯏꯔꯛꯇ꯭ꯔꯕꯅꯤ, ꯅꯨꯃꯤꯠ 10ꯅꯤꯃꯨꯛꯇ ꯉꯥꯏꯁꯤꯜꯂꯛꯑꯕꯅꯤ꯫ ꯁꯤꯁꯤꯗ ꯑꯩꯈꯣꯏ ꯇꯥꯔꯤꯛ 3ꯗꯒꯤ ꯍꯧꯈꯤꯕꯁꯤꯗ ꯑꯩꯈꯣꯏ ꯃꯤ ꯀꯌꯥꯅꯣ ꯐꯅꯌꯥꯝꯅ ꯌꯨꯝ, ꯐꯅꯌꯥꯝꯅ ꯃꯤ 200, 300, 1000ꯀꯤ ꯃꯊꯛꯇ ꯀꯩꯅꯣ ꯇꯧꯔꯤꯅꯤ꯫ ꯑꯗꯨꯒꯤ ꯃꯊꯛꯇ ꯗꯤꯁꯄ꯭ꯂꯦꯁ ꯄꯥꯔꯁꯟ, ꯑꯩꯈꯣꯏꯒꯤ ꯃꯌꯨꯝꯁꯤ ꯊꯥꯗꯣꯛꯑꯀꯥꯟꯗ ꯆꯦꯜꯂꯛꯄ ꯔꯤꯂꯤꯐ ꯀꯦꯝꯞꯇ ꯂꯩꯔꯤꯕ ꯃꯤ 60,000ꯃꯨꯛ ꯂꯩꯔꯤꯅꯤ꯫ ꯇꯣꯉꯥꯟ ꯇꯣꯉꯥꯟꯕ ꯑꯩꯈꯣꯏꯒꯤ ꯃꯤ ꯒꯣꯔꯃꯦꯟꯒꯤ ꯑꯣꯐꯤꯁꯤꯌꯦꯜ ꯔꯤꯄꯣꯔꯠꯇ ꯂꯩꯔꯤꯁꯤ ꯀꯩꯅꯣꯅꯤ, ꯍꯧꯖꯤꯛ ꯂꯩꯈ꯭ꯔꯤꯁꯦ 280ꯃꯨꯛ ꯁꯨꯔꯦ ꯍꯥꯏ ꯁꯤꯈꯤꯕꯁꯦ꯫ ꯒꯣꯔꯃꯦꯟꯒꯤ ꯔꯦꯀꯣꯔꯠꯇ ꯆꯞ ꯆꯥꯅ ꯃꯣꯏꯅ, ꯑꯗꯣ ꯑꯩꯈꯣꯏꯗꯤ 200ꯗ ꯈꯔ 250, 60ꯔꯅ ꯂꯩꯕꯅꯤ꯫ 200ꯒ ꯀꯩꯅꯣꯃꯥꯏꯅ ꯂꯩꯔꯦꯅ ꯍꯥꯏꯔꯦ꯫ ꯁꯤꯁꯤꯗ ꯚꯥꯔꯠ ꯂꯩꯉꯥꯛꯅ ꯑꯩꯈꯣꯏꯒꯤ ꯏꯅꯤꯁꯤꯌꯦꯇꯤꯞ ꯏꯔꯧ ꯂꯧꯗꯨꯅ ꯃꯈꯣꯏ ꯃꯁꯦꯟ ꯑꯗꯨꯝ ꯂꯣꯏꯁꯤꯟꯅꯖꯅꯤ, ꯃꯈꯣꯏ ꯃꯁꯦꯟ ꯑꯗꯨꯝ ꯀꯩꯅꯣ ꯇꯧꯅꯕ ꯋꯥꯈꯜꯂꯣꯟꯗ ꯂꯩꯕ꯫ ꯑꯗꯨꯒ ꯀꯥꯁꯃꯤꯔꯗ ꯊꯣꯛꯄ ꯀꯥꯟꯗꯨꯗꯗꯤ ꯋꯤꯊꯤꯟ 15 ꯑꯋꯥꯔꯁꯀꯤ ꯃꯅꯨꯡꯗ ꯑꯃꯤꯠ ꯁꯥꯍ ꯃꯁꯥꯃꯛ ꯀꯩꯅꯣꯗ ꯆꯠꯂꯦꯕ, ꯀꯥꯁꯃꯤꯔꯗ ꯆꯦꯟꯁꯤꯜꯂꯤꯕꯅꯤ꯫ ꯀꯥꯁꯃꯤꯔꯗ ꯆꯦꯟꯁꯤꯜꯂꯦꯕ꯫ ꯑꯗꯨ ꯃꯅꯤꯄꯨꯔꯗꯗꯤ ꯃꯥꯅ ꯂꯥꯛꯈꯤꯕꯗꯨ, ꯏꯔꯥꯡꯁꯤ ꯇꯧꯔꯕ ꯃꯇꯨꯡꯁꯤꯗ ꯂꯥꯛꯈꯤꯕꯗꯨ ꯑꯥꯐꯇꯔ 25 ꯗꯦꯖꯅꯦ꯫ ꯑꯥꯐꯇꯔ 25 ꯗꯦꯖꯅꯦꯕ ꯃꯥꯅ ꯂꯥꯛꯈꯤꯕꯗ, ꯃꯅꯤꯄꯨꯔꯗ ꯂꯥꯛꯈꯤꯕꯁꯦ꯫ ꯑꯗꯨꯕꯨ ꯁꯤꯒꯤ ꯃꯃꯥꯡꯗ ꯃꯈꯣꯏꯒꯤ MOS ꯑꯃ ꯊꯥꯔꯛꯑꯝꯃꯤ, ꯀꯔꯤ, ꯃꯥꯏ ꯃꯃꯤꯡꯗꯨ ꯀꯔꯤ ꯔꯥꯏ, IN ꯔꯥꯏ, ꯚꯨꯄꯦꯟꯗ꯭ꯔ ꯔꯥꯏ ꯍꯥꯏꯕ ꯀꯅꯥꯅꯣꯝꯃ ꯊꯥꯔꯛꯑꯝꯕꯅꯤ꯫ ꯅꯤꯇ꯭ꯌꯥꯅꯟꯗ ꯔꯥꯏ ꯍꯥꯏꯕ, ꯅꯤꯇ꯭ꯌꯥꯅꯟꯗ ꯔꯥꯏ ꯍꯥꯏꯅ ꯑꯃ ꯊꯥꯔꯛꯑꯝꯃꯤ꯫ ꯑꯗꯨꯒꯤ ꯃꯇꯨꯡꯗ ꯃꯥ ꯑꯃꯨꯛ ꯂꯥꯛꯑꯝꯃꯤ꯫ ꯑꯗꯨꯁꯨ ꯑꯃꯨꯛ ꯃꯥ ꯀꯩꯅꯣꯗ ꯆꯠꯈ꯭ꯔꯦ, ꯅꯨꯃꯤꯠ 10ꯅꯤ ꯂꯩꯔꯒ ꯂꯥꯛꯀꯅꯦꯅ ꯈꯔ ꯅꯨꯃꯤꯠ ꯅꯤꯅꯤ ꯍꯨꯝꯅꯤ ꯍꯣꯜ ꯇꯧꯔꯝꯃꯀꯥꯟꯗ ꯃꯥ ꯗꯤꯜꯂꯤꯗ ꯆꯠꯈ꯭ꯔꯀꯥꯟꯗ ꯑꯩ ꯅꯨꯃꯤꯠ 10ꯅꯤꯒꯤ ꯃꯅꯨꯡꯗ ꯍꯜꯂꯛꯀꯅꯤ, ꯁꯣꯏꯗꯅꯃꯛꯀꯤ ꯑꯩꯈꯣꯏꯒꯤ ꯑꯊꯨꯕ ꯃꯇꯝꯗ ꯑꯩꯈꯣꯏꯒꯤ ꯂꯩꯔꯤꯕ ꯀꯟꯐ꯭ꯂꯤꯛꯁꯤ ꯂꯣꯏꯁꯤꯟꯅꯦꯅ ꯍꯥꯏꯔꯝꯃ ꯆꯠꯈꯤꯕꯅꯦꯕ꯫ ꯑꯗꯨ ꯑꯗꯨꯝ ꯄꯥꯎ ꯇꯥꯈꯤꯗ꯭ꯔꯦꯕ꯫ ꯑꯗꯨꯕꯨ ꯂꯥꯛꯑꯅꯨꯗꯅ ꯍꯥꯏꯕꯗꯤ ꯃꯥ ꯂꯥꯛꯏꯑꯕ꯫ ꯑꯩꯈꯣꯏꯒꯤ ꯍꯟꯗꯛꯀꯤ ꯃꯃꯥꯡꯒꯤ 2014ꯒꯤ MP ꯏꯂꯦꯛꯁꯟꯗꯨꯗ ꯃꯥ ꯚꯣꯠ ꯈꯣꯝꯕ ꯅꯨꯃꯤꯠ ꯅꯤꯅꯤ ꯍꯨꯝꯅꯤ ꯃꯅꯤꯄꯨꯔꯗ ꯂꯩꯔꯝꯃꯦꯕ꯫ ꯁꯤꯁꯤꯗ ꯁꯤꯡꯒꯜ ꯋꯥꯔꯗ ꯃꯅꯤꯄꯨꯔꯗ ꯂꯩꯔꯤꯕ ꯀꯟꯐ꯭ꯂꯤꯛꯁꯤꯒꯤ ꯃꯇꯥꯡꯁꯤꯗ ꯃꯥ ꯀꯔꯤꯒꯨꯝꯕ ꯋꯥꯐꯝ ꯑꯃꯇ ꯊꯝꯗꯅ ꯑꯗꯨꯝ ꯍꯟꯈꯤꯑꯕ ꯑꯩꯈꯣꯏ ꯑꯃꯤꯠ ꯁꯥꯍꯁꯤꯅ꯫ ꯑꯗꯨꯒ ꯉꯁꯤ ꯃꯣꯗꯤ ꯏꯠꯁꯦꯜꯐ ꯁꯤꯁꯤꯗ ꯈꯨꯠꯂꯥꯏ ꯄꯥꯏꯔꯒ ꯂꯥꯛꯄ ꯅꯨꯄꯤ ꯑꯅꯤꯈꯛ ꯆꯦꯟꯕ ꯅꯪꯍꯧꯗꯗꯅ ꯃꯣꯏꯔꯥꯡ ꯄꯨꯔꯦꯟꯗ ꯑꯩꯈꯣꯏꯒꯤ ꯁꯣꯝ ꯅꯥꯀꯟꯗ ꯑꯋꯥꯡ ꯅꯣꯡꯄꯣꯛ ꯁꯦꯛꯃꯥꯏꯗ ꯐꯥꯔꯒ, ꯑꯗꯨꯗ ꯂꯩꯀꯥꯏꯗꯨꯒꯤ ꯑꯗꯨꯒꯨꯝꯕ ꯚꯣꯂꯟꯇꯤꯌꯥꯔ ꯃꯌꯥꯝꯁꯤꯡꯁꯤꯅ ꯐꯥꯔꯒ ꯃꯈꯣꯏꯕꯨ ꯅꯨꯄꯤ ꯑꯅꯤꯗꯨ ꯅꯦꯀꯦꯠꯇ ꯈꯔ ꯄꯦꯔꯠ ꯃꯆꯥ ꯑꯃꯈꯛ ꯄꯨꯔꯀꯥꯟꯗꯗꯤ ꯑꯩꯈꯣꯏ ꯏꯟꯗꯤꯌꯥꯁꯤ ꯃꯅꯤꯄꯨꯔꯗ ꯁꯤꯒꯨꯝꯕ ꯊꯣꯛꯏꯕꯁꯤꯡꯁꯤꯅ ꯇꯣꯉꯥꯟ ꯇꯣꯉꯥꯟꯕ ꯑꯩꯈꯣꯏꯒꯤ ꯄ꯭ꯔꯤꯊꯤꯕꯤꯒꯤ ꯃꯃꯥꯏ ꯂꯩꯕꯥꯛꯁꯤꯡꯗ ꯑꯩꯈꯣꯏꯁꯤ ꯃꯥꯏ ꯀꯣꯜꯂꯦ ꯀꯥꯏꯅ ꯍꯦꯛꯇ ꯂꯥꯎꯕ꯫ ꯑꯗꯨꯕꯨ ꯉꯁꯤ ꯐꯥꯎꯕꯗ ꯃꯥ ꯁꯤꯡꯒꯜ ꯋꯥꯔꯗ ꯉꯥꯡꯗ꯭ꯔꯤꯑꯕ ꯑꯩꯈꯣꯏ ꯃꯣꯗꯤꯁꯦ꯫ ꯄꯥꯔꯂꯤꯌꯥꯃꯦꯟꯠꯇ ꯐꯥꯎꯕ ꯁꯥꯏꯂꯦꯟ ꯆꯠꯂꯤꯕꯅꯤ꯫ ꯄꯥꯔꯂꯤꯌꯥꯃꯦꯟꯠꯇ ꯉꯥꯡꯗ꯭ꯔꯤꯑꯕ꯫ ꯄꯥꯔꯂꯤꯌꯥꯃꯦꯟꯠꯇꯁꯨ ꯉꯥꯡꯗ꯭ꯔꯤ, ꯑꯃꯁꯨ ꯉꯥꯡꯗ꯭ꯔꯤ꯫ ꯑꯗꯨꯒ ꯀꯩꯁꯨ ꯂꯩꯇꯕ, ꯀꯩꯁꯨ ꯂꯩꯇꯕꯗꯤ ꯍꯥꯏꯔꯔꯣꯏꯀꯣ, ꯁꯤꯁꯨ ꯌꯥꯝ ꯅꯨꯡꯉꯥꯏꯇꯕ ꯀꯩꯅꯣꯅꯤ꯫ ꯑꯩ ꯁꯤꯈꯤꯕ ꯅꯥꯈꯤꯕ ꯈꯨꯗꯤꯡꯃꯛꯇꯨꯕꯨꯗꯤ ꯑꯩ ꯏꯀꯥꯏ ꯈꯨꯝꯅꯕ ꯎꯠꯆꯒꯦ, ꯃꯈꯣꯏꯒꯤ ꯀꯩꯅꯣꯗꯨꯃ ꯑꯩ ꯀꯣꯟꯗꯣꯂꯦꯟꯁꯇꯨꯃꯁꯨ ꯑꯩꯒꯤ ꯁꯥꯏꯠꯇꯒꯤ ꯄꯤꯖꯒꯦ꯫ ꯅꯨꯡꯉꯥꯏꯇꯦ, ꯁꯤꯗꯤ ꯃꯤꯆꯝ ꯁꯤꯕꯅꯦꯕ꯫ ꯃꯈꯣꯏꯗꯨꯗ ꯇꯧꯕ ꯑꯦꯇꯦꯛꯇꯨꯅ ꯇꯦꯔꯣꯔꯤꯁꯅꯤ ꯍꯥꯏꯕ, ꯃꯅꯤꯄꯨꯔꯗ ꯀꯨꯀꯤꯁꯤꯡꯅ ꯉꯁꯤ ꯐꯥꯎꯕꯗ ꯂꯦꯞꯇꯅ ꯃꯤ 200ꯒꯤ ꯃꯊꯛꯇ ꯍꯥꯠꯂꯛꯑꯕ, ꯌꯨꯝ 10,000ꯒꯤ ꯃꯊꯛꯇ ꯃꯩ ꯊꯥꯔꯛꯑꯕ, ꯁꯤꯒꯨꯝꯕ, ꯑꯗꯨꯒꯤ ꯃꯊꯛꯇ ꯑꯐ ꯑꯐꯕ ꯃꯄꯥꯟꯗꯒꯤ ꯐꯣꯔꯦꯟ ꯍꯦꯟ ꯈꯨꯠꯂꯥꯏ ꯃꯌꯥꯝ ꯑꯃ ꯄꯥꯏꯔꯀꯥꯟꯗ ꯑꯩꯈꯣꯏꯒꯤ ꯁꯩꯁꯤꯗ ꯃꯩꯇꯩꯗ ꯑꯦꯇꯦꯛ ꯇꯧꯅꯤ ꯍꯥꯏꯅ ꯂꯩꯔꯕ ꯁꯤꯒꯨꯝꯕꯁꯤꯡꯁꯤꯅ ꯇꯦꯔꯣꯔꯤꯁꯅ ꯂꯥꯎꯊꯣꯛꯑꯀꯥꯟꯗ ꯉꯁꯤ ꯐꯥꯎꯕꯗ ꯀꯔꯤꯝꯇ ꯌꯦꯡꯗꯅ ꯂꯩꯕ ꯍꯥꯏꯕꯁꯦ, ꯃꯁꯤꯗꯤ ꯃꯅꯤꯄꯨꯔꯗ ꯂꯩꯔꯤꯕ ꯄ꯭ꯔꯖꯥꯁꯤꯡꯁꯤ, ꯃꯔꯨꯑꯣꯏꯅ ꯏꯚꯟ ꯃꯩꯇꯩꯁꯤꯡꯁꯤ ꯂꯣꯏ ꯁꯤꯖꯈ꯭ꯔꯣ ꯍꯥꯏꯕꯅꯦꯕ꯫ ꯑꯗꯨꯅ ꯍꯧꯖꯤꯛꯁꯤ ꯑꯩꯈꯣꯏꯁꯤ ꯁꯤꯕ ꯌꯥꯅꯕꯒꯤ, ꯍꯥꯠꯄ ꯌꯥꯅꯅꯕꯒꯤ ꯃꯈꯣꯏꯁꯤꯒꯤ ꯄꯣꯂꯤꯇꯤꯛꯁꯁꯤ ꯇꯧꯔꯛꯑꯕ꯭ꯔꯥ ꯍꯥꯏꯁꯦ ꯑꯩꯈꯣꯏꯅ ꯑꯃꯨꯛ ꯈꯟꯅꯅꯤꯡꯉꯥꯏ ꯑꯣꯏꯔꯗꯤ, ꯃꯃꯥꯡꯗ ꯃꯥꯅ ꯑꯩꯈꯣꯏꯒꯤ ꯍꯦꯛ ꯒꯕꯔꯅꯔꯁꯤ ꯂꯥꯛꯄ ꯀꯥꯟꯗ ꯅꯨꯃꯤꯠ ꯅꯤꯅꯤ ꯍꯨꯝꯅꯤ ꯂꯩꯔꯀꯥꯟꯗ ꯁꯦꯀꯨꯔꯤꯇꯤꯒꯤ ꯑꯄꯨꯟꯕ ꯃꯤꯇꯤꯡ ꯇꯧꯔꯀꯥꯟꯗ, ꯑꯗꯨꯒꯤ ꯔꯤꯖꯣꯂꯨꯁꯟ ꯆꯠꯂꯀꯥꯟꯗ, ꯗꯤꯜꯂꯤꯗ ꯆꯠꯂꯀꯥꯟꯗ ꯃꯈꯣꯏꯅ PRꯁꯨ ꯂꯥꯎꯊꯣꯛꯈ꯭ꯔꯦ꯫ PRꯒꯤ ꯃꯊꯛꯁꯤꯗ ꯑꯃꯨꯛ ꯈꯨꯠꯂꯥꯏ ꯇꯣꯉꯥꯟ ꯇꯣꯉꯥꯟꯕ ꯃꯅꯤꯄꯨꯔꯗ ꯂꯩꯔꯤꯕ ꯑꯩꯈꯣꯏꯒꯤ ꯅꯣꯡꯃꯩ ꯄꯥꯏꯔꯤꯕ, ꯑꯩꯈꯣꯏꯒꯤ ꯂꯥꯟ ꯁꯣꯛꯅꯔꯤꯕ ꯀꯥꯡꯕꯨꯁꯤꯡꯁꯤꯒꯤ ꯅꯣꯡꯃꯩꯁꯤꯡꯁꯤ ꯗꯤꯄꯣꯖꯤꯠ ꯇꯧꯒꯗꯕꯅꯦꯅ ꯍꯥꯏꯌꯦꯕ꯫ ꯆꯤꯡꯁꯨ ꯇꯝꯁꯨ ꯂꯣꯏꯅꯃꯛ ꯂꯥꯎꯋꯦꯕ꯫ ꯑꯗꯨꯕꯨ ꯇꯝꯒꯤꯗꯤ ꯃꯈꯣꯏꯅ ꯄꯤꯔꯛꯏꯕ ꯑꯣꯔꯗꯔꯗꯨ, ꯏꯟꯗꯤꯌꯥ ꯂꯩꯉꯥꯛꯅ ꯄꯤꯔꯛꯏꯕ ꯑꯣꯔꯗꯔꯗꯨ ꯑꯩꯈꯣꯏ ꯑꯣꯅꯔ ꯇꯧꯔꯀꯥꯟꯗ ꯃꯅꯤꯄꯨꯔꯗ ꯂꯩꯕ ꯈꯨꯠꯂꯥꯏ ꯑꯩꯈꯣꯏꯒꯤ ꯅꯤꯌꯣꯝ ꯌꯥꯎꯗꯅ ꯄꯥꯏꯔꯝꯕ ꯍꯥꯏꯒꯗ꯭ꯔꯥ, ꯅꯤꯌꯣꯝ ꯀꯥꯏꯅ ꯄꯥꯏꯔꯝꯕ ꯍꯥꯏꯒꯗ꯭ꯔꯥ, ꯑꯗꯨꯕꯨ ꯃꯈꯣꯏꯅ ꯄꯥꯏꯔꯝꯃꯤꯕ ꯈꯨꯠꯂꯥꯏꯗꯨꯗꯤ ꯑꯩꯈꯣꯏꯒꯤ ꯁꯦꯐꯒꯥꯔꯗꯀꯤꯅꯦꯕ꯫ ꯑꯩꯈꯣꯏ ꯏꯟꯗꯤꯌꯥ ꯂꯩꯉꯥꯛꯀꯤ ꯄ꯭ꯔꯣꯇꯦꯛꯁꯟꯒꯤ ꯄꯥꯏꯖꯕ ꯈꯨꯠꯂꯥꯏꯅꯦꯕ꯫ ꯑꯗꯨ ꯂꯣꯏꯅꯃꯛ ꯊꯥꯗꯣꯛꯑ ꯑꯩꯈꯣꯏ ꯄꯤꯔꯤꯅꯦꯕ, ꯃꯈꯣꯏꯗ ꯗꯤꯄꯣꯖꯤꯠ ꯇꯧꯔꯤꯅꯦꯕ, ꯐꯥꯔꯁ MRꯗ ꯗꯤꯄꯣꯖꯤꯠ ꯇꯧꯔꯤꯅꯦꯕ꯫ ꯑꯗꯨꯕꯨ ꯁꯤꯗ ꯁꯣꯝ ꯅꯥꯀꯟꯗ ꯀꯨꯀꯤꯒꯤꯗꯤ ꯀꯔꯤ ꯍꯥꯏꯔꯤ? ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯄꯤꯗ꯭ꯔꯤꯐꯥꯎ, ꯌꯨꯅꯤꯌꯟ ꯇꯦꯔꯤꯇꯣꯔꯤ ꯄꯤꯗ꯭ꯔꯤꯐꯥꯎ ꯑꯩꯈꯣꯏ ꯈꯨꯠꯂꯥꯏ ꯊꯥꯗꯣꯛꯑꯣꯏꯅ ꯃꯨꯛꯇꯨꯅ ꯂꯩ꯫ ꯁꯤꯁꯤꯗ ꯏꯟꯗꯤꯌꯥ ꯂꯩꯉꯥꯛꯅ ꯇꯨꯃꯤꯟꯅ ꯂꯩꯔꯤꯁꯤ ꯃꯔꯝ ꯀꯔꯤꯒꯤꯅꯣ ꯍꯥꯏꯕ? ꯑꯣꯖꯥ, ꯃꯊꯪꯒꯤ ꯔꯥꯎꯟꯗ ꯑꯃꯨꯛ ꯂꯥꯛꯆꯒꯦ ꯍꯥꯏꯇꯥꯔꯦ, ꯑꯣꯖꯥꯒꯤ ꯌꯥꯝ ꯑꯗꯨꯅ ꯁꯤꯒꯤ ꯀꯩꯅꯣꯁꯦ, ꯁꯤꯒꯤ ꯋꯥꯐꯝꯁꯦ ꯁꯨꯝ ꯅꯩꯅꯔꯨꯔꯒꯗꯤ ꯑꯩꯈꯣꯏꯁꯦ ꯉꯁꯤ ꯏꯟꯗꯤꯌꯥ ꯂꯩꯉꯥꯛꯅ ꯑꯩꯈꯣꯏꯗ ꯈꯜꯂꯤꯕ ꯋꯥꯈꯜꯁꯤ, ꯑꯩꯈꯣꯏꯗꯒꯤ ꯈꯨꯠꯂꯥꯏ ꯂꯧꯊꯣꯛꯄ, ꯑꯗꯨ ꯀꯨꯀꯤꯅ ꯑꯦꯇꯦꯛ ꯇꯧꯔ ꯍꯥꯠꯍꯟꯕ, ꯑꯗꯨꯒ ꯍꯥꯏꯔꯤꯕ ꯑꯩꯈꯣꯏꯒꯤ ꯃꯔꯨꯑꯣꯏꯅ ꯃꯩꯇꯩ ꯀꯝꯃꯨꯅꯤꯇꯤꯁꯦ ꯑꯩꯈꯣꯏꯒꯤ ꯄ꯭ꯔꯤꯊꯤꯕꯤꯒꯤ ꯂꯩꯃꯥꯏꯁꯤꯗꯒꯤ ꯃꯨꯊꯠꯂꯒꯦ ꯍꯥꯏꯕꯒꯤ ꯋꯥꯈꯜꯂꯣꯟꯗꯨ ꯂꯩꯕꯒ ꯂꯣꯏꯅꯅ ꯉꯁꯤꯒꯤ ꯏꯟꯗꯤꯌꯥ ꯂꯩꯉꯥꯛꯅ ꯑꯆꯥꯟ ꯃꯤꯔꯥꯟ ꯅꯥꯏꯅ ꯇꯧꯔꯤꯕ ꯊꯕꯛꯁꯦ, ꯃꯁꯤ ꯍꯦꯛ ꯇꯧꯔꯤꯈꯩꯗꯤ ꯏꯔꯥꯡꯁꯦ ꯑꯩꯈꯣꯏꯒꯤ ꯈꯤꯇꯪ ꯃꯣꯏ ꯀꯟꯇ꯭ꯔꯣꯜ ꯇꯧꯕ ꯋꯥꯅꯤ, ꯑꯩꯈꯣꯏꯁꯨ ꯅꯦꯝꯊꯔꯣꯏ ꯍꯥꯏꯕ ꯋꯥꯐꯝꯁꯤꯅ ꯑꯩꯅ ꯑꯍꯥꯟꯕ ꯊꯝꯖꯔꯤꯁꯦ꯫ ꯑꯣꯀꯦ, ꯃꯁꯤꯗ ꯂꯩꯕ ꯊꯝꯃꯤꯕ ꯋꯥꯐꯝꯁꯤꯅꯤ ꯑꯣꯖꯥ ꯃꯅꯤꯍꯥꯔꯒꯤꯁꯨ ꯃꯤꯌꯥꯝꯅ ꯐꯥꯎꯕ ꯋꯥꯈꯜꯂꯣꯟꯗꯨꯅꯤ ꯍꯥꯏꯇꯥꯔꯦ꯫ ꯌꯦꯡꯕꯤꯔꯤꯕ ꯃꯤꯠꯌꯦꯡꯁꯤ ꯃꯥꯟꯅꯗꯕ ꯃꯤꯠꯌꯦꯡ ꯑꯃꯗ ꯌꯦꯡꯕꯗꯨꯅ ꯄꯦꯟꯗꯕꯒꯤ ꯈꯣꯜꯂꯥꯎꯗꯨ ꯂꯥꯎꯔꯛꯄꯅꯤ꯫ ꯑꯣꯖꯥ ꯆꯤꯡꯂꯦꯟ, ꯀꯃꯥꯏꯅ ꯊꯝꯕꯤꯅꯤꯡꯉꯤ? ꯃꯁꯤꯗ ꯃꯅꯤꯄꯨꯔꯗ ꯌꯦꯡꯉꯤꯕꯁꯤ ꯃꯅꯤꯄꯨꯔꯒꯤ ꯃꯤꯌꯥꯝꯁꯤ ꯂꯣꯏꯁꯤꯟꯕ ꯌꯥꯅꯅꯕ ꯍꯥꯏꯇꯥꯔꯦ, ꯁꯤꯒꯨꯝꯕ ꯄꯣꯂꯤꯁꯤ ꯑꯃ ꯌꯥꯎꯔꯕ꯭ꯔꯥ ꯍꯥꯏꯕꯒꯤ ꯑꯗꯨꯒꯨꯝꯕ ꯆꯤꯡꯅ ꯋꯥꯐꯝꯁꯨ ꯊꯝꯃꯤ꯫ ꯑꯗꯨꯕꯨ ꯃꯁꯤꯗ ꯖꯁ ꯀꯥꯁꯃꯤꯔꯗ ꯃꯃꯥꯡꯗ ꯍꯥꯏꯖꯈꯤꯕꯗꯨꯅꯤ, ꯀꯥꯁꯃꯤꯔꯒꯤ ꯊꯧꯗꯣꯛꯇꯨꯗꯤ ꯄꯨꯡ 15ꯒꯤ ꯃꯅꯨꯡꯗ ꯍꯣꯝ ꯃꯤꯅꯤꯁꯇꯔ ꯆꯦꯟꯁꯤꯜꯂꯒ ꯃꯗꯨ ꯀꯩꯗꯧꯒꯗꯒꯦ ꯍꯥꯏꯗꯅ ꯑꯗꯨꯝ ꯌꯦꯡꯈꯤꯕ ꯂꯩꯔꯦ꯫ ꯃꯅꯤꯄꯨꯔꯒꯤ ꯑꯁꯨꯛ ꯌꯥꯝꯅ ꯇꯧꯔꯕꯗ ꯈꯦꯠꯅꯔꯤꯁꯤ ꯀꯔꯤꯅꯣ? ꯃꯣꯏꯗ ꯁꯤꯔꯤꯕꯗꯨꯅ ꯁꯅꯥꯔꯥ, ꯁꯣꯝꯗ ꯁꯤꯔꯤꯕꯁꯤꯅ ꯂꯨꯄꯥꯔꯥ? ꯚꯦꯂ꯭ꯌꯨ ꯈꯦꯠꯅꯕ꯭ꯔꯥ? ꯑꯣꯖꯥ, ꯀꯔꯝꯍꯥꯏꯅ ꯌꯦꯡꯕꯤꯕꯤꯁꯦ ꯑꯣꯖꯥ, ꯁꯤ ꯐꯤꯕꯝꯁꯤꯗ? ꯃꯣꯏꯒꯤ ꯃꯤꯠꯌꯦꯡꯗꯒꯤ ꯍꯧꯗ꯭ꯔꯤꯉꯩꯗ ꯑꯩꯈꯣꯏꯒꯤ ꯃꯤꯠꯌꯦꯡꯗꯒꯤ ꯍꯥꯟꯅ ꯍꯧꯖꯒꯦꯀꯣ꯫ ꯇꯦꯔꯣꯔꯤꯖꯝ ꯍꯥꯏꯕ ꯄꯣꯠꯁꯦ, ꯃꯁꯤ ꯔꯤꯂꯤꯖꯟ ꯂꯩꯇꯦꯕ, ꯔꯤꯂꯤꯖꯟ ꯂꯩꯇꯦ, ꯏꯊꯅꯤꯁꯤꯇꯤ ꯂꯩꯇꯦ, ꯑꯗꯨꯒ ꯃꯥꯒꯤ ꯅꯦꯁꯅꯦꯂꯤꯇꯤ ꯂꯩꯇꯦ, ꯑꯗꯨꯒ ꯃꯉꯣꯟꯗ ꯑꯩꯈꯣꯏꯒꯤ ꯍ꯭ꯌꯨꯃꯦꯅꯤꯇꯤꯁꯤꯁꯨ ꯂꯩꯇꯦ ꯃꯉꯣꯟꯗ꯫ ꯃꯥꯒꯤ ꯔꯤꯂꯤꯖꯟ ꯑꯃ ꯂꯩꯕ ꯇꯥꯔꯒꯗꯤ ꯃꯥꯒꯤꯗꯤ ꯑꯩꯈꯣꯏꯒꯤ ꯐꯪꯉꯣꯏꯗꯕ ꯄꯥꯟꯗꯝ ꯑꯃꯗꯤ ꯌꯨꯝꯐꯝ ꯑꯣꯏꯔꯀꯥꯟꯗ ꯍꯥꯠꯄ, ꯃꯔꯗꯔꯁꯦ, ꯃꯔꯗꯔ ꯍꯥꯏꯕ ꯄꯣꯠꯁꯤ, ꯍꯥꯠꯄ ꯍꯥꯏꯕ ꯄꯣꯠꯁꯤꯅ ꯃꯣꯏ ꯙꯔꯃꯅꯦꯕ꯫ ꯑꯗꯨꯅ ꯇꯦꯔꯣꯔꯤꯖꯝ ꯍꯥꯏꯕꯁꯤ ꯑꯗꯨꯝ ꯂꯩ ꯃꯐꯝ ꯈꯨꯗꯤꯡꯃꯛꯇ꯫ ꯑꯗꯣ ꯃꯣꯏꯒꯤ ꯑꯦꯛ, ꯑꯩꯈꯣꯏ ꯃꯣꯏꯅ ꯇꯧꯔꯤꯕ ꯊꯕꯛꯇꯣ ꯑꯗꯨꯕꯨꯅꯦꯕ ꯑꯩꯈꯣꯏꯅ ꯃꯥꯒꯤ ꯇꯦꯔꯣꯔꯤꯖꯝ ꯑꯩꯈꯣꯏꯅ ꯃꯁꯤ ꯗꯤꯐꯥꯏꯟ ꯇꯧꯕ ꯃꯇꯝꯗ ꯎꯔꯤꯁꯦ, ꯑꯦꯛ ꯑꯣꯐ ꯇꯦꯔꯣꯔ, ꯑꯩꯈꯣꯏꯒꯤ ꯇꯦꯔꯣꯔꯤꯖꯝ ꯁꯤ ꯇꯧꯔꯤꯁꯦ꯫ ꯃꯅꯤꯄꯨꯔꯗ ꯎꯈꯤꯕꯗꯨꯁꯨ ꯌꯥꯝ ꯁꯥꯊꯤꯕ꯫ ꯁꯤꯗꯗꯤ ꯑꯩꯈꯣꯏꯒꯤ ꯖꯝꯃꯨ ꯀꯥꯁꯃꯤꯔꯒꯤꯁꯤꯗꯗꯤ ꯅꯨꯄꯥꯈꯩꯕꯨ ꯑꯩꯈꯣꯏ ꯈꯟꯗꯣꯛꯑꯒ ꯑꯗꯨꯃꯥꯏꯅ ꯇꯝꯊꯤꯅ ꯍꯥꯠꯂꯤꯀꯣ ꯇꯦꯔꯣꯔꯤꯁꯁꯤꯡꯅ꯫ ꯃꯅꯤꯄꯨꯔꯗꯗꯤ ꯑꯩꯈꯣꯏꯒꯤ ꯅꯨꯄꯤ ꯑꯉꯥꯡ ꯐꯥꯎꯕ ꯈꯥꯡꯗ꯭ꯔꯕꯅꯦꯕ꯫ ꯑꯗꯨꯁꯨ ꯑꯉꯥꯡꯗꯨꯁꯨ ꯀꯔꯝꯕꯅꯣꯗ ꯑꯩꯈꯣꯏꯒꯤ ꯉꯁꯥꯏꯒꯤ ꯃꯁꯥꯒꯤ ꯃꯆꯤꯟꯗꯒꯤ ꯍꯥꯏꯇꯥꯔꯦ, ꯃꯃꯥ ꯍꯥꯏꯗꯨ ꯃꯁꯛ ꯈꯪꯗ꯭ꯔꯤꯕ, ꯃꯄꯥ ꯃꯁꯛ ꯈꯪꯗ꯭ꯔꯤꯕ, ꯑꯩꯈꯣꯏꯒꯤ ꯃꯃꯥꯒꯤ ꯑꯩꯈꯣꯏꯒꯤ ꯈꯣꯝꯂꯥꯡ ꯊꯛꯏꯕ ꯍꯥꯏꯇꯥꯔꯦꯀꯣ, ꯃꯃꯥꯒꯤ ꯑꯩꯈꯣꯏꯒꯤ ꯃꯩꯁꯥꯗꯨꯗꯒꯤ ꯍꯦꯟꯅ ꯈꯪꯗ꯭ꯔꯤꯕ ꯑꯗꯨꯒꯨꯝꯕ ꯑꯉꯥꯡꯗꯨꯐꯥꯎꯗ ꯑꯩꯈꯣꯏꯒꯤ ꯃꯥꯒꯤ ꯑꯗꯨꯒꯨꯝꯕ ꯁꯥꯊꯤꯔꯕ ꯑꯩꯈꯣꯏꯒꯤ ꯑꯦꯛ ꯑꯣꯐ ꯇꯦꯔꯣꯔꯤꯖꯝꯒꯤ ꯃꯗꯨꯒꯤ ꯚꯤꯛꯇꯤꯝ ꯑꯣꯏꯗꯨꯅ ꯂꯩꯈꯤꯗ꯭ꯔꯤꯅꯦꯕ꯫ ꯑꯗꯨ ꯂꯩꯇꯕꯁꯤ ꯈꯨꯗꯛꯇ ꯂꯩꯇꯕ ꯅꯠꯇꯦ, ꯃꯗꯨ ꯃꯇꯝ ꯁꯥꯡꯅ ꯐꯥꯖꯤꯜꯂꯕ ꯃꯇꯨꯡꯗ ꯃꯗꯥꯏꯗꯨꯗ ꯑꯩꯈꯣꯏ ꯌꯥꯝꯅ ꯀꯣꯜ ꯕ꯭ꯂꯗꯦꯗꯇ ꯍꯥꯠꯂꯤꯕꯅꯦꯕ꯫ ꯀꯣꯜ ꯕ꯭ꯂꯗꯦꯗꯇ ꯍꯥꯠꯂꯤꯕꯅꯦꯕ꯫ ꯑꯗꯨꯅ ꯉꯁꯥꯏꯒꯤ ꯑꯦꯛ ꯑꯣꯐ ꯇꯦꯔꯣꯔꯤꯖꯝꯗꯨꯗꯤ ꯃꯥꯒꯤ ꯏꯃꯥꯟ ꯃꯥꯟꯅꯩ꯫ ꯃꯥꯟꯅꯩꯗꯤ ꯑꯥꯗ ꯇꯧꯔꯤꯕ ꯊꯕꯛꯇꯨꯁꯨ ꯇꯦꯔꯣꯔꯤꯖꯝꯒꯤ ꯊꯕꯛꯅꯤ, ꯍꯧꯖꯤꯛꯀꯤꯗꯨꯁꯨ ꯊꯕꯛꯅꯤ, ꯃꯗꯨꯒ ꯃꯥꯟꯅꯅ ꯇꯧꯔꯤꯕ ꯊꯕꯛ ꯈꯨꯗꯤꯡꯃꯛꯁꯦ ꯑꯗꯨꯝ ꯇꯦꯔꯣꯔꯤꯖꯝꯒꯤ ꯊꯕꯛꯅꯦꯕ꯫ ꯁꯦ ꯑꯩꯈꯣꯏꯒꯤ ꯃꯈꯣꯏꯒꯤ ꯃꯔꯛꯇꯁꯨ, ꯀꯨꯀꯤꯒꯤ ꯃꯔꯛꯇꯁꯨ ꯍꯧꯖꯤꯛꯇꯤ ꯑꯩꯈꯣꯏꯒꯤ ꯃꯣꯏꯗ ꯔꯦꯄꯤꯁ ꯃꯌꯥꯝ ꯊꯣꯛꯂꯛꯄꯒꯤ ꯄꯥꯎ ꯉꯁꯤ ꯉꯔꯥꯡ ꯑꯗꯨꯝ ꯇꯥꯔꯤꯗꯅꯀꯣ꯫ ꯃꯣꯏ ꯃꯁꯦꯟꯒꯤ ꯃꯔꯛꯇ ꯑꯗꯨꯁꯨ ꯑꯗꯨꯝ ꯊꯣꯛꯏꯕꯅꯦꯕ, ꯅꯠꯇ꯭ꯔꯥ? ꯑꯗꯨꯅ ꯔꯦꯄꯤꯁ ꯍꯥꯏꯕꯁꯤꯁꯨ ꯃꯥꯒꯤ ꯁꯤꯁꯨ ꯏꯊꯅꯤꯁꯤꯇꯤ, ꯔꯤꯂꯤꯖꯟ, ꯑꯗꯨꯒ ꯃꯥꯒꯤ ꯁꯤꯒꯤ ꯅꯦꯁꯅꯦꯂꯤꯇꯤ ꯂꯩ ꯄꯣꯟꯇꯦ꯫ ꯁꯤꯗꯤ ꯃꯥꯒꯤ ꯇꯧꯔꯤꯕ ꯊꯕꯛꯇꯣ꯫ ꯑꯗꯨꯅ ꯃꯣꯏꯒꯤ ꯊꯕꯛꯁꯤꯗꯤ ꯑꯩꯈꯣꯏꯒꯤ ꯀꯝꯃꯨꯅꯤꯇꯤ ꯑꯃ ꯍꯥꯏꯇꯥꯔꯦ, ꯃꯣꯏꯁꯤ ꯀꯝꯃꯨꯅꯤꯇꯤ ꯑꯃ ꯑꯣꯏꯅ ꯑꯗꯨꯝ ꯂꯩꯖꯕ ꯄꯣꯠ ꯑꯃꯅꯦꯕ꯫ ꯍꯨꯔꯥꯟꯕ ꯍꯥꯏꯁꯨ ꯍꯨꯔꯥꯟꯕꯒꯤ ꯂꯩꯗꯅꯀꯣ꯫ ꯑꯗꯨꯅ ꯀꯝꯃꯨꯅꯤꯇꯤ ꯍꯥꯏꯅ ꯑꯩꯈꯣꯏꯒꯤ ꯃꯗꯨꯗ ꯑꯩꯈꯣꯏꯅ ꯌꯦꯡꯉꯛꯄ ꯃꯇꯝꯗ ꯑꯗꯨꯋꯥꯏꯗꯨ ꯂꯩꯔꯦ꯫ ꯑꯗ ꯈꯤꯇꯪ ꯑꯩꯈꯣꯏꯅ ꯅꯨꯡꯉꯥꯏꯇꯕꯁꯤ ꯌꯥꯝ ꯀꯟꯁꯔꯟꯁꯤꯗꯤ ꯌꯥꯝ ꯅꯨꯡꯉꯥꯏꯇꯦ꯫ ꯔꯦꯁꯄꯣꯟꯁꯁꯤꯅ ꯃꯁꯤ ꯍꯧꯖꯤꯛ ꯇꯧꯔꯤꯕ ꯑꯩꯈꯣꯏ ꯖꯝꯃꯨ ꯀꯥꯁꯃꯤꯔꯁꯤꯗ ꯇꯧꯔꯤꯕ ꯚꯥꯔꯠ ꯂꯩꯉꯥꯛꯀꯤ ꯀꯟꯁꯔꯟꯁꯦ ꯁꯨꯃꯥꯏꯅ ꯔꯦꯁꯄꯣꯟꯁ, ꯁꯨꯃꯥꯏꯅ ꯑꯩꯈꯣꯏ ꯃꯅꯤꯄꯨꯔꯒꯤꯁꯤꯗ ꯇꯧꯔꯝꯃꯕ, ꯍꯥꯏꯗꯤ ꯇꯥꯏꯝꯂꯤ ꯇꯧꯔꯝꯃꯕ, ꯑꯗꯨ ꯑꯣꯏꯔꯒꯗꯤ ꯑꯩꯈꯣꯏꯒꯤ ꯃꯤꯑꯣꯏ ꯀꯌꯥꯒꯤ ꯄꯨꯟꯁꯤ ꯃꯌꯥꯝ ꯀꯜꯂꯝꯅꯦꯕ꯫ ꯑꯗꯨꯒ ꯏꯔꯥꯡꯁꯤꯁꯨ ꯃꯗꯨꯁꯨ ꯅꯦꯝꯃꯝꯒꯅꯤ꯫ ꯑꯗꯨꯒ ꯂꯣꯏꯅꯅ ꯑꯩꯈꯣꯏꯒꯤ ꯃꯅꯤꯄꯨꯔꯗ ꯍꯧꯖꯤꯛ PR ꯂꯥꯛꯏꯕ, ꯑꯗꯒꯤ ꯍꯧꯖꯤꯛ ꯑꯩꯈꯣꯏꯒꯤ ꯇꯧꯅꯔꯤꯕ ꯃꯌꯥꯝ ꯄꯣꯂꯤꯇꯤꯀꯦꯜ ꯏꯟꯁꯇꯦꯕꯤꯂꯤꯇꯤꯁꯤ, ꯃꯁꯤꯁꯨ ꯌꯥꯝꯅ ꯀꯥ ꯍꯦꯟꯅ ꯂꯩꯔꯝꯃꯣꯏ꯫ ꯍꯧꯖꯤꯛ ꯃꯤꯌꯥꯝꯅ ꯆꯍꯤ 5ꯒꯤ ꯃꯦꯟꯗꯦꯠ ꯄꯤꯗꯨꯅ ꯂꯩꯔꯤꯕ ꯑꯗꯨꯒꯨꯝꯕ ꯂꯩꯉꯥꯛꯇꯨꯁꯨ ꯑꯗꯨꯝ ꯃꯈꯥ ꯇꯥꯔꯝꯕ ꯌꯥꯔꯝꯕꯅꯦꯕ꯫ ꯑꯗꯨ ꯄꯨꯝꯅꯃꯛꯇꯨ ꯉꯁꯥꯏꯒꯤ ꯑꯗꯨꯝ ꯑꯩꯈꯣꯏꯒꯤ ꯀꯔꯤ ꯍꯥꯏꯅꯤ, ꯃꯥꯒꯤ ꯒ꯭ꯔꯣꯁ ꯅꯦꯒ꯭ꯂꯤꯖꯦꯟꯁ ꯑꯃ ꯌꯥꯝ ꯁꯥꯡꯅ ꯊꯥꯗꯣꯛꯑꯒ ꯂꯩꯈꯤꯕꯗꯨꯅ ꯉꯁꯥꯏꯒꯤ ꯄꯣꯠꯁꯦ ꯀꯩꯅꯣ ꯑꯣꯏꯔꯦ꯫ ꯑꯗꯣ ꯑꯃꯅ ꯑꯃꯨꯛ ꯍꯥꯏꯖꯅꯤꯡꯕꯁꯤ, ꯑꯁꯣꯝꯗꯁꯨ ꯀ꯭ꯔꯣꯁ ꯕꯣꯔꯗꯔ ꯇꯦꯔꯣꯔꯤꯖꯝꯒꯤ ꯋꯥꯁꯤ ꯍꯥꯏꯔꯤꯕ꯫ ꯍꯧꯖꯤꯛꯇꯤ ꯑꯩꯈꯣꯏ ꯄꯥꯀꯤꯁꯇꯥꯟꯅꯁꯨ ꯑꯣꯜ ꯑꯥꯎꯠ ꯋꯥꯔ, ꯋꯥꯔ ꯊꯣꯛꯄꯒꯤ ꯐꯤꯕꯝ ꯂꯩꯔꯦ ꯍꯥꯏꯗꯅ ꯍꯧꯖꯤꯛ ꯃꯊꯪ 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 ꯊꯥꯗꯣꯔꯛꯏꯀꯣ꯫ ꯏꯟꯗꯤꯌꯥꯒ ꯄꯥꯀꯤꯁꯇꯥꯟꯒꯒꯤ ꯋꯥꯔ, ꯑꯗꯩ ꯁꯣꯝꯗꯁꯨ ꯑꯩꯈꯣꯏꯒꯤ ꯑꯇꯩ ꯑꯇꯩ ꯃꯐꯝꯁꯤꯡꯗꯁꯨ ꯋꯥꯔ ꯊꯣꯛꯄꯒꯤ ꯐꯤꯕꯝꯁꯦ ꯑꯗꯨꯝ ꯂꯩꯔꯤꯅ ꯑꯩꯈꯣꯏ ꯊꯥꯔꯠ ꯋꯥꯔꯜ ꯋꯥꯔ ꯂꯥꯛꯀꯗ꯭ꯔꯥ ꯍꯥꯏꯅ ꯃꯌꯥꯝ ꯐꯥꯎꯗ ꯑꯩꯈꯣꯏ ꯍꯥꯏꯅꯔꯛꯏꯁꯤꯅꯦꯕꯀꯣ, ꯁꯦꯝ ꯁꯥꯟꯅꯔꯣ ꯀꯥꯏꯅ ꯇꯧꯅꯔꯛꯏꯁꯤꯅꯦꯕ꯫ ꯁꯤ ꯋꯥꯔ ꯃꯣꯡꯒꯔꯁꯤꯡꯗꯗꯤ ꯌꯥꯝ ꯄꯥꯝꯖꯕ ꯄꯣꯠ ꯑꯃꯅꯦꯕ ꯁꯤꯒꯤꯁꯦ꯫ ꯍꯥꯏꯗꯤ ꯋꯥꯔ ꯃꯣꯡꯒꯔ ꯍꯥꯏꯗꯤ ꯑꯩꯈꯣꯏ ꯂꯥꯟꯁꯦ ꯑꯗꯨꯝ ꯄꯥꯝꯕ, ꯂꯥꯟꯁꯤꯅ ꯑꯩꯈꯣꯏꯒꯤ ꯀꯔꯕꯥꯔ ꯑꯣꯏꯅ ꯉꯁꯥꯏꯒꯤ ꯑꯩꯈꯣꯏꯒꯤ ꯃꯁꯥꯀꯔ ꯍꯦꯛ ꯊꯣꯛꯈꯤꯕꯒꯤ ꯈꯨꯗꯛꯇꯨꯃꯛꯇꯗꯒꯤ ꯑꯩꯈꯣꯏꯒꯤ ꯉꯁꯥꯏꯒꯤ ꯐ꯭ꯂꯥꯏꯠꯀꯤ ꯇꯧꯔꯤꯕ ꯏꯌꯥꯔ ꯐꯤꯌꯥꯔꯁꯦ ꯑꯔꯥꯡꯕ ꯐꯪꯅ ꯍꯦꯟꯒꯠꯈꯤꯗꯅ ꯉꯥꯏꯍꯥꯛꯇꯪꯗꯨꯗ꯫ ꯑꯗꯨ ꯏꯟꯇꯔꯚꯤꯟ ꯇꯧꯋꯦ, ꯑꯗꯨꯁꯨ ꯑꯗꯨꯝ ꯑꯩꯈꯣꯏꯒꯤ ꯀꯩꯅꯣꯅ, ꯑꯩꯈꯣꯏꯒꯤ ꯚꯥꯔꯠ ꯁꯔꯀꯥꯔꯅ ꯏꯟꯇꯔꯚꯤꯟ ꯍꯦꯛꯇ ꯇꯧꯋꯦꯕ, ꯍꯦꯟꯒꯠꯍꯟꯕ ꯌꯥꯔꯣꯏ꯫ ꯀꯌꯥꯝ ꯁꯥꯊꯤꯅ ꯀ꯭ꯋꯤꯛ ꯔꯤꯌꯦꯛꯁꯟꯁꯦ꯫ ꯑꯗꯒꯤ ꯑꯃꯅ ꯑꯃꯨꯛ ꯑꯩꯈꯣꯏꯒꯤ ꯃꯅꯤꯄꯨꯔꯒꯤꯗꯅ ꯑꯃꯨꯛ ꯀꯃꯥꯏꯅ ꯇꯧꯒꯦꯗ, ꯃꯅꯤꯄꯨꯔꯒꯤꯗꯁꯨ ꯑꯩꯈꯣꯏ ꯑꯦꯛꯁꯇꯔꯅꯦꯜ ꯑꯦꯒ꯭ꯔꯦꯁꯟꯒꯤ ꯃꯑꯣꯡ ꯑꯃꯗꯤ ꯌꯥꯎꯔꯦ ꯍꯥꯏꯁꯤ ꯃꯁꯤ ꯑꯗꯨꯝ ꯑꯩꯈꯣꯏꯅ ꯈꯪꯉꯦ꯫ ꯑꯦꯛꯁꯇꯔꯅꯦꯜ ꯑꯦꯒ꯭ꯔꯦꯁꯟ ꯃꯔꯝꯗꯤ ꯀ꯭ꯔꯣꯁ ꯕꯣꯔꯗꯔꯒꯤ ꯄꯣꯠꯁꯤ ꯂꯩꯔꯦ ꯑꯩꯈꯣꯏ ꯁꯤꯗ, ꯏꯟꯐꯤꯜꯇ꯭ꯔꯦꯁꯟꯒꯤ꯫ ꯑꯗꯨꯗꯤ ꯃꯣꯏꯅꯁꯨ ꯑꯦꯗꯃꯤꯠ ꯇꯧꯋꯦ, ꯍꯣꯝ ꯃꯤꯅꯤꯁꯇꯔ ꯃꯁꯥꯃꯛꯅꯁꯨ ꯑꯩꯈꯣꯏ ꯑꯦꯗꯃꯤꯠ ꯇꯧꯕ ꯂꯩꯈ꯭ꯔꯦ ꯄꯥꯔꯂꯤꯌꯥꯃꯦꯟꯇ ꯅꯠꯇ꯭ꯔꯀꯣ, ꯏꯟꯐꯤꯜꯇ꯭ꯔꯦꯁꯟꯒꯤ ꯄ꯭ꯔꯣꯕ꯭ꯂꯦꯝ ꯂꯩꯔꯦꯅ꯫ ꯑꯗꯨꯅ ꯉꯁꯥꯏꯒꯤ ꯃꯗꯨꯃꯛꯀꯤ ꯆꯞ ꯆꯥꯕ ꯑꯩꯈꯣꯏ ꯈꯨꯗꯝ ꯆꯥꯡꯗꯝ ꯑꯃ ꯍꯥꯏꯔꯒꯗꯤ, ꯑꯃꯗꯤ ꯑꯩꯈꯣꯏꯒꯤ ꯑꯦꯛꯁꯇꯔꯅꯦꯜ ꯑꯦꯒ꯭ꯔꯦꯁꯟ ꯑꯃꯁꯨꯡ ꯏꯟꯇꯔꯅꯦꯜ ꯗꯤꯁꯇꯔꯕꯦꯟꯁꯀꯤ ꯑꯩꯈꯣꯏꯒꯤ ꯀꯩꯅꯣꯁꯦ, ꯗꯤꯁꯇꯔꯕꯦꯟꯁꯁꯦ, ꯃꯁꯤꯒꯤ ꯃꯃꯤꯡꯗꯅꯦꯕ ꯑꯥꯔꯇꯤꯀꯜ 355 ꯃꯅꯤꯄꯨꯔꯗ ꯊꯝꯈꯤꯕꯗꯣ꯫ ꯑꯗꯨꯒ ꯑꯥꯔꯇꯤꯀꯜ 355ꯇꯨꯒꯤ ꯑꯩꯈꯣꯏ ꯄ꯭ꯔꯃꯣꯁꯟꯅꯤ ꯑꯥꯔꯇꯤꯀꯜ 356ꯁꯦ, ꯄ꯭ꯔꯁꯤꯗꯦꯟ ꯔꯨꯜꯁꯦ꯫ ꯍꯥꯏꯗꯤ ꯄ꯭ꯔꯁꯤꯗꯦꯟ ꯔꯨꯜꯒꯤ ꯃꯃꯥꯡꯗ ꯑꯩꯈꯣꯏꯗ ꯑꯥꯔꯇꯤꯀꯜ 355 ꯂꯩꯁꯦ ꯑꯩꯈꯣꯏꯅ ꯂꯣꯏ ꯈꯪꯉꯦꯕ꯫ ꯃꯔꯝꯗꯤ ꯑꯥꯔꯇꯤꯀꯜ 355ꯇꯗꯤ ꯑꯩꯈꯣꯏꯒꯤ ꯂꯣ ꯑꯦꯟ ꯑꯣꯔꯗꯔꯁꯤ ꯀꯅꯥꯏ ꯈꯨꯠꯇ, ꯃꯄꯨꯡꯗ ꯀꯅꯥꯏ ꯈꯨꯠꯇ ꯂꯩꯒꯦꯕꯨ, ꯑꯩꯈꯣꯏꯒꯤ ꯁꯪꯕꯤꯙꯥꯟꯗꯕꯨꯗꯤ ꯑꯩꯈꯣꯏ ꯁꯦꯟꯇꯔꯒꯤ, ꯁ꯭ꯇꯦꯠꯀꯤ ꯈꯨꯠꯇ ꯂꯩ ꯍꯥꯏꯕ꯫ ꯑꯗꯨꯕꯨ ꯑꯦꯅꯤ ꯇꯥꯏꯝ ꯑꯩꯈꯣꯏꯒꯤ ꯈꯨꯠ ꯊꯤꯡꯖꯤꯟꯅꯤꯡꯕ ꯃꯑꯣꯡꯗ ꯊꯤꯡꯖꯤꯟꯕꯒꯤ ꯊꯕꯛꯁꯤꯃꯗꯤ ꯁꯦꯟꯇꯔ ꯈꯨꯠꯇ ꯂꯩꯕꯅꯤ꯫ 355ꯀꯤ ꯃꯈꯥꯗ ꯎꯏꯌꯦꯕ ꯑꯩꯈꯣꯏꯅ꯫ ꯊꯥꯖꯅꯤꯡꯕꯁꯤ ꯑꯩꯈꯣꯏꯒꯤ ꯁꯦꯀ꯭ꯌꯨꯔꯤꯇꯤ ꯐꯣꯔꯁꯦꯁ ꯊꯥꯖꯅꯤꯡꯕ ꯃꯐꯝꯗ ꯊꯥꯖꯤꯟꯕ, ꯑꯗꯨꯒ ꯊꯝꯅꯤꯡꯕ ꯃꯐꯝꯗ ꯊꯝꯕ, ꯃꯗꯨꯁꯨ ꯋꯤꯗꯥꯎꯠ ꯀꯟꯁꯜꯇꯤꯡ ꯗ ꯁ꯭ꯇꯦꯠ, ꯁ꯭ꯇꯦꯠ ꯂꯩꯉꯥꯛꯇ ꯑꯩꯈꯣꯏꯒꯤ ꯇꯥꯝꯗꯅ ꯇꯧꯕꯁꯨ ꯌꯥꯏ ꯍꯥꯏꯕꯒꯤ, ꯑꯗꯨꯅ ꯑꯥꯔꯇꯤꯀꯜ 355ꯁꯦ ꯑꯦꯃꯦꯟ ꯇꯧꯒꯗꯕꯅꯤ ꯍꯥꯏꯕꯒꯤ ꯑꯩꯈꯣꯏꯒꯤ ꯗꯤꯃꯥꯟ ꯃꯌꯥꯝ ꯂꯩꯔꯤꯅꯤ꯫ ꯑꯗꯨꯅ ꯑꯩꯅ ꯑꯍꯥꯟꯕꯒꯤ ꯐꯥꯔꯁ ꯔꯥꯎꯟꯁꯤꯗ ꯑꯩꯅ ꯊꯝꯖꯅꯤꯡꯕꯁꯤ, ꯇꯦꯔꯣꯔꯤꯖꯝ ꯍꯥꯏꯕꯁꯤ ꯇꯦꯔꯣꯔꯤꯖꯝꯅꯤ꯫ ꯑꯗꯨꯅ ꯃꯍꯥꯛꯀꯤ ꯑꯩꯈꯣꯏ ꯙꯔꯃ ꯂꯩꯇꯦ, ꯑꯃ ꯂꯩꯇꯦ, ꯆꯞ ꯆꯥꯅ ꯃꯥꯒꯤ ꯃꯥꯌꯣꯛꯇ ꯂꯧꯈꯠꯐꯝ ꯊꯣꯛꯄ ꯆꯞ ꯆꯥꯕ ꯑꯩꯈꯣꯏꯒꯤ ꯑꯦꯛꯁꯟꯗꯣ ꯃꯗꯨ ꯂꯧꯒꯗꯕꯅꯦꯕ꯫ ꯑꯗꯨ ꯃꯗꯨꯋꯥꯏꯗꯨꯗ ꯑꯩꯈꯣꯏꯒꯤ ꯉꯁꯥꯏꯒꯤ ꯐꯦꯕꯔ ꯅꯠꯇ꯭ꯔꯒꯅ ꯑꯦꯒꯦꯟꯁ ꯃꯁꯤ ꯂꯩꯐꯝ ꯊꯣꯛꯇꯦ꯫ ꯑꯗꯨꯅ ꯑꯩꯈꯣꯏꯒꯤ ꯍꯟꯗꯛꯀꯤ ꯃꯇꯥꯡꯁꯤꯗ ꯑꯩꯈꯣꯏꯅ ꯎꯕ, ꯃꯅꯤꯄꯨꯔꯒꯤ ꯃꯇꯥꯡꯗꯁꯨ ꯑꯩꯈꯣꯏꯅ ꯌꯥꯝ ꯀꯟꯅ ꯍꯥꯏꯖꯕꯗ ꯃꯗꯨ ꯊꯕꯛ ꯑꯣꯟꯕ ꯉꯝꯈꯤꯗꯕꯁꯤ ꯀꯔꯤꯅꯣꯗ, ꯑꯩ ꯏꯁꯥꯗꯤ ꯑꯗꯨꯝ ꯍꯥꯏꯖꯩꯀꯣ, ꯃꯇꯝꯗꯨꯗꯁꯨ ꯃꯦꯗꯤꯌꯥꯗꯁꯨ ꯍꯥꯏꯖꯩ, ꯂꯅꯥꯏ ꯑꯣꯏꯅꯁꯨ ꯑꯗꯨꯝ ꯑꯩꯈꯣꯏ ꯑꯄꯤꯜ ꯇꯧꯖꯩ, ꯍꯥꯏꯖꯩ꯫ ꯀꯩꯅꯣꯗ ꯈꯨꯗꯛꯇ ꯃꯁꯤꯒꯤ ꯊꯧꯗꯣꯛꯁꯤ, ꯃꯦꯒꯤ ꯊꯧꯗꯣꯛꯁꯤ ꯊꯣꯛꯄꯗ ꯃꯗꯨꯗ ꯏꯀꯥꯟ ꯀꯥꯟꯅꯗꯅ ꯑꯩꯈꯣꯏꯒꯤ ꯈ꯭ꯋꯥꯏꯗꯒꯤ ꯃꯔꯨꯑꯣꯏꯅ ꯏꯍꯥꯟ ꯍꯥꯟꯅ ꯑꯣꯜ ꯄꯥꯔꯇꯤꯒꯤ ꯃꯤꯇꯤꯡꯁꯤ ꯇꯧꯒꯗꯕꯅꯦ꯫ ꯃꯔꯝꯗꯤ ꯄꯥꯔꯇꯤꯁꯤ ꯂꯣꯏ ꯔꯤꯄ꯭ꯔꯖꯦꯟ ꯇꯧꯋꯤ꯫ ꯃꯔꯨ ꯑꯣꯏ꯫ ꯌꯥꯝ ꯃꯔꯨ ꯑꯣꯏ꯫ ꯁꯤ ꯑꯇꯩ ꯃꯇꯝꯗꯁꯨ ꯂꯣꯏ ꯇꯧꯋꯦ꯫ ꯃꯁꯤ ꯑꯣꯜ ꯄꯥꯔꯇꯤ ꯃꯤꯇꯤꯡꯁꯦ ꯈꯨꯗꯛꯇ ꯇꯧꯔꯀꯥꯟꯗ ꯑꯣꯄꯣꯖꯤꯁꯟ ꯑꯃꯁꯨꯡ ꯔꯨꯂꯤꯡꯅ ꯆꯞ ꯃꯥꯟꯅꯕ ꯃꯣꯠ ꯑꯃ ꯂꯩꯒꯗꯕꯅꯦꯕ꯫ ꯑꯩꯈꯣꯏ ꯇꯦꯔꯣꯔꯤꯖꯝ ꯍꯥꯏꯕ ꯄꯣꯠꯁꯤꯒꯤ ꯅꯠꯇ꯭ꯔꯒꯅ ꯑꯩꯈꯣꯏꯒꯤ ꯚꯥꯏꯂꯦꯟꯁ ꯍꯥꯏꯁꯤꯒꯤ ꯃꯔꯛꯇ ꯑꯩꯈꯣꯏ ꯆꯞ ꯆꯥꯅ ꯂꯦꯞꯄꯤ꯫ ꯑꯦꯅꯤ ꯑꯩꯈꯣꯏ ꯚꯥꯏꯂꯦꯟꯁ ꯃꯈꯥ ꯇꯥꯅ ꯇꯧꯕ ꯌꯥꯔꯣꯏ꯫ ꯑꯗꯨꯒ ꯃꯗꯨꯗ ꯇꯧꯔꯤꯕ ꯈꯨꯗꯤꯡꯃꯛ ꯆꯞ ꯆꯥꯅ ꯑꯩꯈꯣꯏꯒꯤ ꯃꯥꯒꯤ ꯆꯩꯔꯥꯛꯇꯨ ꯐꯪꯍꯟꯒꯅꯤ ꯍꯥꯏꯅ ꯌꯨꯅꯥꯏꯇꯦꯠ ꯚꯣꯏꯁ ꯑꯃ, ꯋꯥꯟ ꯚꯣꯏꯁ ꯑꯃ ꯂꯩꯒꯗꯕꯅꯦꯕ꯫ ꯑꯗꯨꯒ ꯂꯩꯕꯥꯛ ꯊꯨꯒꯥꯏꯅꯕ ꯍꯣꯠꯅꯕ, ꯁꯦꯛꯇꯦꯔꯤꯌꯥꯟ ꯑꯣꯏꯕ ꯑꯗꯨꯒꯨꯝꯕ ꯃꯈꯜꯒꯤ ꯑꯦꯅꯤ ꯀꯥꯏꯟ ꯑꯣꯐ ꯃꯗꯨꯒꯤ ꯇꯦꯔꯣꯔꯤꯖꯝ, ꯃꯗꯨ ꯑꯩꯈꯣꯏꯒꯤ ꯑꯦꯛ ꯑꯣꯐ ꯇꯦꯔꯣꯔꯤꯖꯝ ꯅꯠꯇ꯭ꯔꯒꯅ ꯑꯦꯅꯤ ꯀꯥꯏꯟ ꯑꯣꯐ ꯗꯤꯚꯥꯏꯁꯤꯚ ꯑꯩꯈꯣꯏꯒꯤ ꯃꯗꯨꯒꯤ ꯄꯣꯂꯤꯇꯤꯛꯁ ꯃꯗꯨ ꯇꯧꯕ ꯌꯥꯔꯣꯏ꯫ ꯑꯣꯖꯥ, ꯑꯗꯨꯋꯥꯏꯗ ꯃꯅꯤꯄꯨꯔꯒꯤ ꯑꯣꯏꯅꯗꯤ ꯑꯣꯜ ꯄꯥꯔꯇꯤ ꯄꯣꯂꯤꯇꯤꯀꯦꯜ ꯄꯥꯔꯇꯤ ꯃꯤꯐꯝ ꯂꯥꯏꯔꯗꯅ ꯃꯁꯥꯃꯛꯀꯤ ꯄꯣꯂꯤꯇꯤꯀꯦꯜ ꯄꯥꯔꯇꯤꯒꯤ ꯃꯤꯐꯝ ꯑꯃ ꯐꯝꯕ ꯉꯝꯗꯕ ꯃꯇꯥꯡ ꯑꯃꯗꯤ ꯑꯣꯏꯌꯦ꯫ ꯑꯗꯨꯅ ꯑꯩꯈꯣꯏꯒꯤꯗꯤ ꯑꯗꯨꯒꯤ ꯃꯥꯒꯤ ꯒꯚꯔꯅꯥꯟꯁꯀꯤ ꯑꯦꯕꯁꯦꯟꯁ ꯃꯌꯥꯝꯗꯨꯅ ꯄ꯭ꯔꯣꯕ꯭ꯂꯦꯝ ꯃꯌꯥꯝ ꯊꯣꯛꯂꯛꯑꯦꯗꯅꯀꯣ꯫ ꯑꯗꯨꯅ ꯃꯗꯨꯋꯥꯏꯗꯨꯗ ꯅꯨꯡꯉꯥꯏꯖꯗꯕ ꯍꯥꯏꯖꯕ ꯇꯥꯔꯦ, ꯃꯅꯤꯄꯨꯔ ꯀꯦꯁꯇ ꯑꯩꯈꯣꯏꯒꯤ ꯍꯟꯗꯛꯀꯤꯁꯤꯗꯗꯤ ꯍꯦꯛ ꯑꯩꯈꯣꯏꯒꯤ ꯄꯨꯡ ꯀꯥꯡꯗꯅ, ꯍꯥꯏꯗꯤ ꯅꯨꯃꯤꯠ, ꯍꯥꯏꯗꯤ ꯃꯗꯨꯒꯤ ꯃꯇꯝ ꯂꯧꯗꯅ ꯀꯃꯥꯏꯅ ꯇꯧꯒꯦꯗ, ꯑꯩꯈꯣꯏꯒꯤ ꯗꯤꯐꯦꯟꯁ ꯃꯤꯅꯤꯁꯇꯔꯅ ꯆꯤꯌꯥꯔ ꯂꯧꯔꯒ ꯈꯨꯗꯛꯇ ꯃꯤꯇꯤꯡ ꯇꯧꯋꯦꯕ꯫ ꯃꯗꯨꯗ ꯍꯣꯝ ꯃꯤꯅꯤꯁꯇꯔ ꯌꯥꯎꯏ, ꯑꯗꯒꯤ ꯑꯩꯈꯣꯏ ꯁꯤꯇꯥꯔꯥꯃꯅꯤ, ꯑꯩꯈꯣꯏꯒꯤ ꯐꯥꯏꯅꯥꯟꯁ ꯃꯤꯅꯤꯁꯇꯔ ꯌꯥꯎꯏ, ꯑꯗꯒꯤ ꯖꯦ ꯄꯤ ꯅꯟꯗꯥ ꯌꯥꯎꯏ, ꯑꯗꯒꯤ ꯑꯩꯈꯣꯏꯒꯤ ꯖયꯁꯪꯀꯔ ꯌꯥꯎꯏ, ꯃꯌꯥꯝꯁꯤ ꯌꯥꯎꯗꯅ ꯑꯩꯈꯣꯏꯒꯤ ꯈꯨꯗꯛꯇ ꯃꯤꯇꯤꯡꯁꯤ ꯇꯧꯋꯦꯕ꯫ ꯄ꯭ꯂꯁ ꯑꯩꯈꯣꯏꯒꯤ ꯑꯣꯄꯣꯖꯤꯁꯟꯒꯤ ꯔꯥꯍꯨꯜ ꯒꯥꯟꯙꯤ, ꯑꯗꯒꯤ ꯑꯩꯈꯣꯏ ꯈꯥꯔꯒꯦ, ꯑꯗꯒꯤ ꯑꯇꯩ ꯑꯇꯩ ꯑꯇꯣꯞꯄ ꯑꯩꯈꯣꯏꯒꯤ ꯃꯥꯒꯤ ꯔꯤꯖꯅꯦꯜ ꯄꯥꯔꯇꯤꯁꯤꯡ ꯀꯩꯀꯥꯁꯤꯡ ꯌꯥꯎꯗꯅ ꯈꯨꯗꯛꯇ ꯑꯩꯈꯣꯏꯒꯤ ꯑꯣꯜ ꯄꯥꯔꯇꯤꯒꯤ ꯑꯆꯧꯕ ꯃꯤꯐꯝ ꯑꯃ ꯇꯧꯔꯕ ꯃꯇꯨꯡꯗ ꯋꯥꯔꯦꯞ ꯑꯣꯏꯅ ꯊꯣꯔꯛꯑꯦꯕ꯫ ꯋꯥꯔꯦꯞ ꯑꯣꯏꯅ꯫ ꯁꯤꯒꯤ ꯋꯥꯔꯦꯞꯁꯦ ꯑꯣꯟꯂꯤ ꯋꯥꯟ ꯚꯣꯏꯁ, ꯑꯣꯄꯣꯖꯤꯁꯟ ꯑꯃꯁꯨꯡ ꯔꯨꯂꯤꯡꯒꯤ ꯈꯦꯠꯅꯕ ꯂꯩꯇꯅ ꯋꯥꯟ ꯚꯣꯏꯁ꯫ ꯃꯗꯨꯗꯤ ꯀꯔꯝꯕ ꯚꯣꯏꯁꯅꯣ ꯍꯥꯏꯗ ꯇꯦꯔꯣꯔꯤꯖꯝꯒꯤ ꯃꯥꯌꯣꯛꯇ ꯑꯩꯈꯣꯏ ꯂꯦꯞꯀꯅꯤ꯫ ꯑꯗꯨꯅ ꯆꯞ ꯆꯥꯅ ꯃꯗꯨꯒꯤ ꯃꯦꯁꯦꯖ ꯆꯦꯟꯅꯔꯤꯕꯁꯤꯡ ꯆꯞ ꯆꯥꯅ ꯑꯩꯈꯣꯏ ꯆꯩꯔꯥꯛ ꯐꯪꯍꯟꯅꯕ ꯍꯣꯠꯅꯒꯅꯤ꯫ ꯑꯗꯨꯅ ꯑꯩꯈꯣꯏ ꯃꯁ꯭ꯋꯥꯏꯗ ꯑꯩꯈꯣꯏ ꯈꯦꯠꯅꯕ ꯂꯩꯇꯦ꯫ ꯍꯥꯏꯗꯤ ꯔꯨꯂꯤꯡ ꯑꯃꯁꯨꯡ ꯑꯣꯄꯣꯖꯤꯁꯟ ꯍꯥꯏꯕ ꯑꯅꯤ ꯈꯦꯠꯅꯕ ꯂꯩꯇꯦ꯫ ꯑꯩꯈꯣꯏꯗꯤ ꯋꯥꯟ ꯚꯣꯏꯁꯅꯤ ꯍꯥꯏꯕꯁꯤ ꯆꯞ ꯆꯥꯅ ꯃꯁꯤ ꯋꯥꯔꯦꯞ ꯂꯧꯔꯒ ꯊꯣꯔꯛꯑꯦꯕ꯫ ꯑꯩꯈꯣꯏ ꯑꯣꯄꯣꯖꯤꯁꯟꯒꯤ ꯃꯥꯏꯀꯩꯗꯒꯤ ꯊꯝꯕꯗ ꯑꯩꯈꯣꯏꯒꯤ ꯃꯥꯒꯤ ꯁꯦꯀ꯭ꯌꯨꯔꯤꯇꯤꯒꯤ ꯂꯥꯞꯁꯦꯁ, ꯂꯩꯕꯗꯨꯅꯅꯤ ꯍꯥꯏꯕꯒꯤ ꯄꯣꯠꯇꯨꯃꯗꯤ ꯃꯣꯏꯁꯨ ꯑꯗꯨꯝ ꯄꯨꯊꯣꯛꯏ꯫ ꯃꯗꯨꯗꯤ ꯃꯣꯏꯁꯨ ꯌꯥꯅꯤꯡꯗ꯭ꯔꯒꯁꯨ ꯑꯗꯨꯝ ꯌꯥꯕ ꯇꯥꯕꯅꯤ꯫ ꯃꯅꯤꯄꯨꯔ ꯀꯦꯁꯇꯁꯨ ꯃꯥꯒꯤ ꯏꯟꯇꯦꯂꯤꯖꯦꯟꯁꯀꯤ ꯃꯥꯒꯤ ꯐꯦꯂꯔ ꯂꯩꯈꯤꯅ꯫ ꯐꯦꯂꯔ ꯂꯩꯈꯤ, ꯑꯗꯨ ꯁꯦꯀ꯭ꯌꯨꯔꯤꯇꯤꯒꯤ ꯂꯥꯞꯁꯦꯁ ꯑꯗꯨꯅ ꯃꯔꯝ ꯑꯣꯏꯅ ꯇꯧꯔꯤꯅꯦꯗꯀꯣ꯫ ꯑꯗꯨꯅ ꯄꯨꯝꯅꯃꯛꯁꯤ ꯊꯝꯖꯔꯀꯥꯟꯗ ꯃꯥꯒꯤ ꯀꯟꯁꯔꯟ ꯑꯗꯨꯒ ꯔꯦꯁꯄꯣꯟꯁꯁꯦ ꯃꯁꯤ ꯌꯥꯝꯅ ꯊꯨꯅ ꯂꯧꯈꯠꯂꯤꯕ ꯁꯤꯒꯤ ꯆꯥꯡ ꯁꯨꯃꯥꯏꯅ ꯑꯩꯈꯣꯏꯒꯤ ꯃꯅꯤꯄꯨꯔꯒꯤꯗꯨꯁꯨ ꯂꯧꯈꯠꯂꯝꯃꯒꯗꯤ ꯃꯗꯨ ꯑꯩꯈꯣꯏꯒꯤ ꯑꯁꯨꯛ ꯌꯥꯝ ꯇꯝꯊꯤꯔꯝꯃꯣꯏ꯫ ꯇꯝꯊꯤꯔꯝꯃꯣꯏ꯫ ꯑꯗꯨꯒ ꯑꯁꯤ ꯑꯅꯥ ꯊꯣꯛꯏꯕ ꯃꯌꯥꯝꯁꯤꯁꯨ, ꯑꯗꯒꯤ ꯑꯃꯅ ꯑꯩꯈꯣꯏꯒꯤ ꯇꯥꯏꯁꯤꯟꯕ ꯌꯥꯗꯕꯒꯤ ꯃꯑꯣꯡ ꯃꯥꯟꯕꯔꯣꯝꯗ ꯑꯩꯈꯣꯏ ꯇꯧꯈ꯭ꯔꯤꯕ ꯃꯌꯥꯝꯁꯦ, ꯃꯁꯤ ꯃꯥꯒꯤ ꯆꯞ ꯆꯥꯅ ꯔꯨꯂꯤꯡ ꯑꯃꯁꯨꯡ ꯑꯣꯄꯣꯖꯤꯁꯟ ꯆꯞ ꯆꯥꯅ ꯂꯦꯞꯄꯝꯃꯕ, ꯑꯗꯨꯒ ꯁꯤꯚꯤꯜ ꯁꯣꯁꯥꯏꯇꯤ ꯑꯣꯔꯒꯅꯥꯏꯖꯦꯁꯟ ꯂꯩꯕꯥꯛꯀꯤꯗꯃꯛꯇ ꯃꯤꯌꯥꯝꯒꯤꯗꯃꯛꯇ ꯀꯠꯊꯣꯛꯄꯒ ꯂꯣꯏꯅꯅ ꯇꯧꯔꯤꯕ ꯃꯌꯥꯝꯁꯤ ꯑꯩꯈꯣꯏꯒꯤ ꯇꯥꯏꯝꯂꯤ ꯃꯁꯤ ꯀꯟꯁꯜ ꯇꯧꯗꯅ, ꯆꯞ ꯆꯥꯕ ꯑꯩꯈꯣꯏ ꯋꯥꯟ ꯚꯣꯏꯁ ꯑꯃꯗ ꯂꯥꯛꯄ ꯌꯥꯅꯅꯕ ꯆꯞ ꯆꯥꯕ ꯑꯗꯨꯒꯨꯝꯕ ꯃꯥꯒꯤ ꯄꯣꯂꯤꯇꯤꯀꯦꯜ ꯂꯤꯗꯔꯁꯤꯞ ꯑꯃꯒꯤ ꯃꯈꯥꯗ, ꯃꯄꯨꯡꯗ ꯑꯩꯈꯣꯏ ꯁꯦꯟꯇ꯭ꯔꯦꯜ ꯂꯤꯗꯔꯁꯤꯞꯀꯤ ꯃꯈꯥꯗ ꯇꯧꯔꯝꯃꯒꯗꯤ, ꯃꯅꯤꯄꯨꯔꯒꯤꯁꯤ ꯑꯩꯅ ꯑꯩꯈꯣꯏꯒꯤ ꯁꯨꯃꯥꯏꯅ ꯊꯣꯛꯏꯕ ꯆꯥꯡꯁꯤꯃꯗꯤ ꯑꯩ ꯌꯧꯔꯝꯃꯣꯏꯅ ꯑꯩ ꯑꯍꯥꯟꯕ ꯑꯣꯏꯅ ꯊꯝꯖꯒꯦ꯫ ꯃꯅꯤꯄꯨꯔꯒꯤ ꯂꯥꯜꯍꯧꯕꯁꯤꯡ ꯍꯥꯏꯇꯥꯔꯦ, ꯃꯔꯨꯑꯣꯏꯅ ꯂꯥꯜꯍꯧꯕꯁꯤꯡ ꯍꯥꯏꯗꯤ ꯑꯩꯈꯣꯏꯒꯤ ꯏꯟꯁꯔꯖꯦꯟ ꯒ꯭ꯔꯨꯞ, ꯃꯅꯤꯄꯨꯔꯗ ꯁꯨ ꯇꯧꯅꯔꯤꯕ, ꯁꯁꯄꯦꯟꯁꯟ ꯑꯣꯄꯔꯦꯁꯟ ꯇꯧꯅꯔꯤꯕ ꯀꯨꯀꯤ ꯂꯥꯜꯍꯧꯕꯁꯤꯡꯁꯤ ꯊꯣꯏꯗꯣꯛꯅ ꯚꯦꯂꯨ ꯌꯥꯎꯗꯕꯒꯤ ꯃꯑꯣꯡꯅꯤ꯫ ꯀꯥꯁꯃꯤꯔꯗ ꯇꯧꯈꯤꯕ ꯃꯈꯣꯏ ꯃꯉꯥꯗꯨꯅ ꯍꯦꯟꯅ ꯚꯦꯂꯨ ꯂꯩ ꯍꯥꯏꯕꯁꯤꯃꯁꯨ ꯈꯪꯖꯤꯟꯕꯤꯔꯣ꯫ ꯀꯨꯀꯤ ꯂꯥꯜꯍꯧꯕ ꯂꯤꯁꯤꯡ ꯂꯩꯔꯒꯁꯨ ꯏꯟꯗꯤꯌꯥꯅ ꯀꯩꯁꯨ ꯑꯣꯏꯅ ꯈꯟꯗꯕꯒꯤ ꯃꯑꯣꯡ ꯑꯃꯗꯤ ꯎꯕ ꯐꯪꯉꯦ꯫ ꯃꯔꯝꯗꯤ ꯀꯥꯁꯃꯤꯔꯒꯤ ꯃꯉꯥꯗꯨꯅ ꯍꯦꯟꯅ ꯚꯦꯂꯨ ꯑꯣꯏꯅ ꯂꯧꯔꯤꯕꯁꯤꯁꯨ ꯃꯔꯝ ꯈꯪꯖꯤꯟꯕꯤꯌꯨ ꯍꯥꯏꯇꯥꯔꯦ꯫ ꯑꯗꯣ ꯑꯣꯖꯥ ꯁꯇ꯭ꯌꯖꯤꯠ, ꯁ꯭ꯋꯥꯏꯗ ꯔꯦꯁꯄꯣꯟꯁꯁꯤ ꯌꯥꯝ ꯊꯨꯅ ꯀ꯭ꯋꯤꯛ ꯔꯦꯁꯄꯣꯟꯁ ꯂꯩꯇꯕ, ꯑꯗꯨꯒ ꯃꯗꯨꯒꯤ ꯐꯦꯂꯤꯌꯔ ꯃꯌꯥꯝꯗꯤ ꯂꯩꯈ꯭ꯔꯦ꯫ ꯍꯣꯏ, ꯐꯦꯂꯤꯌꯔꯗꯨ ꯂꯩꯔꯕꯗꯤ ꯅꯠꯇꯦ, ꯑꯗꯨꯕꯨ ꯑꯩꯈꯣꯏꯅ ꯐꯤꯜ ꯇꯧꯔꯤꯕꯗꯤ, ꯑꯦꯁ ꯑꯦ ꯄꯕ꯭ꯂꯤꯛ ꯑꯣꯏꯅ ꯐꯤꯜ ꯇꯧꯔꯤꯕꯗꯤ, ꯑꯗꯨꯒꯨꯝꯕ ꯀꯥꯁꯃꯤꯔꯒꯤ ꯋꯥꯐꯝꯗꯨꯗ ꯃꯌꯥꯝ ꯆꯦꯟ ꯆꯣꯡꯁꯤꯟꯗꯅ ꯇꯧꯋꯦ꯫ ꯑꯗꯨꯒ ꯃꯅꯤꯄꯨꯔꯒꯤꯁꯤꯗ ꯁꯨꯃꯥꯏꯅ ꯂꯥꯞꯁꯦꯁ ꯂꯩꯕꯁꯤꯅ ꯃꯔꯝ ꯑꯣꯏꯔꯀꯥꯟꯗ ꯇꯧꯋꯦ꯫ ꯑꯗꯣ ꯌꯦꯡꯉꯤꯕ ꯃꯤꯠꯌꯦꯡꯁꯤ, ꯃꯅꯤꯄꯨꯔꯗꯁꯨ ꯌꯦꯡꯕꯁꯦ, ꯂꯩꯁꯥꯡꯁꯤꯅ ꯁꯨꯝ ꯌꯦꯡꯉꯒꯗꯤ ꯃꯅꯤꯄꯨꯔꯒꯤ ꯄ꯭ꯔꯖꯥꯁꯤꯡ ꯋꯥꯈꯜꯂꯣꯟꯁꯤꯡꯁꯦ ꯀꯔꯤ ꯐꯤꯜ ꯇꯧꯒꯗꯒꯦ? ꯖꯔꯅꯦꯂꯤꯁꯀꯤ ꯋꯥꯈꯜꯂꯣꯟꯗꯁꯨ ꯑꯗꯨꯝ ꯇꯣꯉꯥꯟꯕ, ꯑꯗꯨꯒꯤ ꯃꯊꯪꯒꯤ ꯔꯥꯎꯟ ꯍꯥꯏꯇꯥꯔꯦ, ꯕ꯭ꯔꯦꯛ ꯃꯇꯨꯡꯗ ꯑꯗꯨꯒꯤ ꯋꯥꯐꯝꯗꯨꯁꯨ ꯂꯥꯛꯆꯒꯦ꯫ ꯑꯗꯨ ꯖꯔꯅꯦꯂꯤꯁꯇ ꯇꯧꯕ ꯋꯥꯐꯝꯗꯨꯅ꯫ ꯑꯗꯣ ꯍꯟꯗꯛꯀꯤ ꯑꯍꯥꯟꯕ ꯔꯥꯎꯟꯁꯤꯗꯤ ꯃꯃꯥꯡꯒꯤ ꯕ꯭ꯔꯦꯛ ꯃꯃꯥꯡꯒꯤꯗꯣ ꯑꯣꯖꯥ, ꯈꯦꯠꯅꯔꯤꯕꯁꯤ ꯀꯔꯤꯅꯣ? ꯀꯥꯁꯃꯤꯔꯗ ꯇꯧꯔꯤꯕꯁꯤꯒ ꯃꯅꯤꯄꯨꯔꯗ ꯇꯧꯔꯤꯕ ꯈꯦꯠꯅꯔꯤꯕꯁꯤ ꯀꯔꯤꯅꯣ? ꯃꯅꯤꯄꯨꯔꯁꯤ ꯚꯦꯂꯨ ꯑꯣꯏꯅ ꯂꯧꯕꯤꯗ꯭ꯔꯕ, ꯊꯑꯣꯏꯕꯤꯗ꯭ꯔꯕ ꯁ꯭ꯇꯦꯠ ꯑꯃ ꯑꯣꯏꯅ ꯎꯕꯤꯔꯕ꯭ꯔꯥ ꯍꯥꯏꯕ ꯋꯥꯐꯝꯗꯨꯅꯤ꯫ ꯀꯃꯥꯏꯅ ꯊꯝꯕꯤꯅꯤ ꯑꯣꯖꯥ? ꯑꯩꯈꯣꯏꯒꯤ ꯀꯦ ꯍꯧꯖꯤꯛꯀꯤ ꯃꯤ ꯑꯃꯅ ꯀꯔꯤꯒꯨꯝꯕ ꯑꯦꯛꯁꯟ ꯑꯃ ꯇꯧꯕꯁꯦ, ꯄ꯭ꯂꯥꯟ ꯑꯃ ꯌꯥꯎꯔꯒ ꯑꯃ ꯇꯧꯔꯤꯕꯅꯦꯕ꯫ ꯏꯍꯥꯟ ꯍꯥꯟꯕꯗ ꯍꯥꯏꯐꯦꯠ ꯀꯝꯄꯦꯔꯤꯖꯟ ꯑꯃ ꯇꯧꯁꯤꯀꯣ꯫ ꯁꯣꯝꯅ ꯍꯪꯕꯤꯔꯤ ꯁꯨꯃꯥꯏꯅ, ꯀꯥꯁꯃꯤꯔꯒꯤꯁꯦ ꯍꯥꯟꯅ ꯇꯧꯔꯁꯦ, ꯄꯍꯜꯒꯥꯝꯒꯤꯁꯦ꯫ ꯃꯣꯏꯅ ꯇꯧꯔꯤꯁꯦ ꯑꯩꯈꯣꯏꯒꯤ ꯏꯍꯥꯟ ꯍꯥꯟꯕꯗ ꯄꯤꯁ, ꯑꯩꯈꯣꯏꯒꯤ ꯇꯨꯔꯤꯁ ꯃꯌꯥꯝꯁꯦ ꯄꯤꯛ, ꯑꯗꯨꯒ ꯑꯩꯈꯣꯏꯒꯤ 2019ꯗ ꯑꯥꯔꯇꯤꯀꯜ 370 ꯂꯧꯊꯣꯛꯈ꯭ꯔ ꯃꯇꯨꯡꯗ ꯒꯣꯔꯃꯦꯟꯅ ꯀ꯭ꯂꯦꯝ ꯇꯧꯔꯤꯁꯤ ꯅꯣꯔꯃꯦꯜꯁꯤꯗ ꯍꯜꯂꯛꯑꯦ꯫ ꯃꯗꯨ ꯊꯨꯒꯥꯏꯕꯒꯤ ꯑꯃ, ꯑꯗꯒꯤ ꯃꯗꯨꯗꯩꯗ ꯃꯣꯏꯅ ꯄ꯭ꯂꯥꯟ ꯇꯧꯕꯁꯤ ꯂꯥꯛꯏꯕ ꯃꯣꯏꯁꯤ, ꯃꯣꯏ ꯃꯔꯤꯅꯤ ꯂꯥꯛꯏꯁꯦꯀꯣ꯫ ꯑꯗꯨ ꯃꯣꯏꯅ ꯗ ꯔꯦꯖꯤꯁꯇꯦꯟꯁ ꯐꯣꯔꯁ ꯍꯥꯏꯁꯦ ꯃꯣꯏꯅ ꯀ꯭ꯂꯦꯝ ꯌꯥꯝ ꯊꯨꯅ ꯇꯧꯔꯛꯏꯀꯣ꯫ ꯑꯗꯨꯅ ꯏꯟꯗꯤꯌꯥꯅ ꯃꯣꯏꯁꯤ ꯔꯦꯖꯤꯁꯇꯦꯟꯁ ꯐꯣꯔꯁꯁꯦ ꯃꯁꯤ ꯂꯁꯀꯔ-ꯏ-ꯇꯥꯏꯕꯥ, ꯑꯩꯈꯣꯏꯒꯤ ꯄꯥꯀꯤꯁꯇꯥꯟ ꯂꯣꯝꯗꯒꯤ ꯕꯦꯁ ꯇꯧꯕ ꯄꯥꯀꯤꯁꯇꯥꯟ ꯕꯦꯁ꯫ ꯃꯁꯤ ꯑꯣꯏꯔꯝꯒꯅꯤ ꯍꯥꯏꯅ ꯃꯣꯏꯅ ꯑꯗꯨꯝ ꯍꯥꯏꯀꯣ꯫ ꯃꯁꯤ ꯑꯩꯈꯣꯏꯅ ꯎꯔꯤꯁꯤꯅ ꯃꯥꯅ ꯂꯥꯛꯄ ꯀꯥꯟꯁꯤꯗ ꯏꯟꯗꯤꯌꯥꯒꯤ, USꯀꯤ ꯚꯥꯏꯁ ꯄ꯭ꯔꯁꯤꯗꯦꯟꯠꯁꯤꯅ ꯏꯟꯗꯤꯌꯥꯗ ꯂꯩꯌꯦ, JD ꯚꯥꯟꯁ꯫ ꯃꯣꯏꯅ ꯁꯨꯝ ꯄ꯭ꯂꯥꯟ ꯇꯧꯕꯒꯤ ꯇꯥꯏꯃꯤꯡꯁꯦ ꯌꯦꯡꯕꯤꯌꯣꯕ꯫ ꯑꯗꯒꯤ ꯃꯊꯪꯗ ꯑꯃꯨꯛ ꯁꯥꯎꯗꯤ ꯑꯔꯦꯕꯤꯌꯥꯒ ꯅꯛꯁꯟꯅꯕꯒꯤ ꯑꯩꯈꯣꯏ ꯄ꯭ꯔꯥꯏꯝ ꯃꯤꯅꯤꯁꯇꯔꯁꯦ ꯁꯥꯎꯗꯤ ꯑꯔꯦꯕꯤꯌꯥꯗ ꯆꯠꯈꯤꯑꯕ꯫ ꯃꯁꯤꯒꯤ ꯃꯔꯛꯁꯤꯗ ꯃꯣꯏꯅ ꯄ꯭ꯂꯥꯟ ꯇꯧꯔꯛꯄꯁꯤ ꯑꯩꯈꯣꯏꯒꯤ ꯄꯤꯛ ꯀꯩꯅꯣꯝꯃ ꯊꯨꯒꯥꯏꯔꯦ, ꯇꯨꯔꯤꯖꯝ ꯀꯩꯅꯣꯝꯃ ꯊꯨꯒꯥꯏꯔꯦ꯫ ꯑꯗꯒꯤ ꯃꯊꯪꯗ ꯃꯣꯏꯅ ꯊꯨꯒꯥꯏꯔꯤꯁꯦ ꯑꯩꯈꯣꯏꯒꯤ ꯍꯧꯖꯤꯛꯁꯤ ꯖꯨꯟ 19ꯁꯦ, ꯃꯁꯤꯗ ꯑꯩꯈꯣꯏꯒꯤ ꯑꯃꯔꯅꯥꯊ ꯀꯩꯒꯤ ꯖꯇ꯭ꯔꯥ ꯆꯠꯄ, ꯍꯤꯟꯗꯨ ꯃꯌꯥꯝꯒꯤ ꯆꯠꯄꯁꯦ꯫ ꯋꯥꯔꯅꯤꯡ ꯑꯃ ꯑꯗꯨꯗ ꯑꯀꯤꯕ ꯑꯃ ꯂꯩꯔꯦ꯫ ꯃꯗꯨꯒꯤ ꯋꯥꯔꯅꯤꯡ ꯀꯩꯅꯣꯗ ꯄꯍꯜꯒꯥꯝꯒ, ꯑꯗꯨꯒ ꯃꯁꯤꯒꯤꯁꯤ ꯌꯥꯝ ꯅꯛꯄ, ꯑꯩꯈꯣꯏ ꯁꯤꯗꯒꯤꯗꯤ ꯄꯍꯜꯒꯥꯝꯒꯤ ꯄꯣꯄꯨꯂꯔꯤꯇꯤꯁꯦ ꯃꯅꯤꯄꯨꯔꯒꯤ ꯂꯣꯛꯇꯥꯛꯀꯨꯝꯕꯅꯦꯕ꯫ ꯀꯩꯅꯣꯗ ꯀꯤꯂꯣꯃꯤꯇꯔ 40-50 ꯈꯛ ꯆꯠꯂꯒ ꯂꯣꯛꯇꯥꯛꯁꯤ ꯏꯝꯐꯥꯜꯗꯒꯤ ꯂꯣꯛꯇꯥꯛ ꯀꯤꯂꯣꯃꯤꯇꯔ 45 ꯆꯠꯂꯒ ꯍꯦꯛꯇ ꯂꯩꯕ ꯁꯨꯃꯥꯏꯅ, ꯄꯍꯜꯒꯥꯝꯁꯤꯁꯨ ꯑꯩꯈꯣꯏꯒꯤ ꯚꯦꯂꯤ ꯑꯣꯐ ꯁꯦꯞꯍꯔꯗ, ꯑꯩꯈꯣꯏ ꯌꯥꯝ ꯅꯨꯡꯉꯥꯏꯕ ꯃꯐꯝ, ꯑꯩꯈꯣꯏꯒꯤ ꯚꯦꯂꯤ ꯌꯥꯝ ꯐꯖꯕ ꯃꯐꯝꯅꯦꯕ꯫ ꯃꯁꯤꯗ ꯇꯧꯔꯤꯁꯦ ꯑꯩꯈꯣꯏꯒꯤ ꯃꯗꯨꯒꯤ ꯃꯦꯁꯦꯖ ꯃꯌꯥꯝ ꯑꯃ ꯏꯍꯥꯟ ꯍꯥꯟꯕꯗ ꯄꯤꯔꯦ, ꯑꯦꯅꯤ ꯇꯥꯏꯝ ꯁ꯭ꯇ꯭ꯔꯥꯏꯛ ꯇꯧꯕ ꯉꯝꯃꯤ ꯍꯥꯏꯕ ꯑꯃ꯫ ꯑꯗꯒꯤ ꯃꯈꯣꯏ ꯃꯔꯤꯁꯦ ꯍꯧꯖꯤꯛꯇꯤ ꯌꯥꯝ ꯊꯨꯅ ꯑꯥꯏꯗꯦꯟꯇꯤꯐꯥꯏ ꯇꯧꯔꯦ꯫ ꯑꯍꯨꯝ ꯑꯃꯗꯤ ꯇꯧꯔꯦ ꯍꯥꯏꯀꯣ, ꯏꯟꯗꯤꯌꯥ ꯃꯆꯥ ꯑꯅꯤ ꯌꯥꯎꯋꯦ ꯍꯥꯏ, ꯃꯄꯥꯟꯗꯤ ꯑꯅꯤ ꯌꯥꯎꯋꯦ ꯍꯥꯏ꯫ ꯁꯤꯒ ꯑꯃꯨꯛ ꯀꯝꯄꯦꯌꯔ ꯑꯃꯨꯛ ꯃꯅꯤꯄꯨꯔꯔꯣꯝꯒꯤ ꯑꯃꯨꯛ ꯇꯧꯁꯦꯕ꯫ ꯃꯅꯤꯄꯨꯔꯒꯤ ꯇꯧꯀꯥꯟꯗ ꯔꯦꯂꯤ ꯆꯠꯄ ꯀꯥꯟꯁꯤꯗ ꯃꯣꯏꯁꯤ, ꯃꯁꯤꯁꯨ ꯄ꯭ꯂꯥꯟꯅꯦꯕ꯫ ꯄ꯭ꯂꯥꯟꯅꯦ ꯍꯥꯏꯁꯦ ꯀꯔꯤꯒꯤꯅꯣ ꯍꯥꯏ ꯀꯥꯟꯗ ꯃꯈꯣꯏꯅ ꯑꯦꯇꯦꯛ ꯇꯧꯔꯤꯕ ꯀꯥꯟꯁꯤꯗ ꯑꯩꯈꯣꯏꯅ ꯈꯪꯗꯕ, ꯑꯩꯈꯣꯏꯒꯤ ꯃꯣꯏꯅ ꯍꯥꯟꯅ ꯈꯪꯉꯝꯗꯕ ꯄꯣꯠ ꯑꯃ ꯃꯣꯏꯅ ꯑꯦꯗꯚꯔꯇꯥꯏꯁ ꯇꯧꯋꯦ ꯃꯁꯤꯗ, ꯃꯦꯃꯣꯔꯤꯌꯦꯜ ꯍꯥꯏꯁꯦ꯫ ꯃꯦꯃꯣꯔꯤꯌꯦꯜꯁꯦ ꯑꯩꯈꯣꯏꯅ ꯊꯣꯛꯏ ꯊꯣꯛꯇꯦꯅ ꯍꯥꯏꯕꯒꯤ ꯌꯥꯝ ꯇꯣꯏꯅ ꯄꯟꯗ꯭ꯔꯥ? ꯃꯁꯤꯁꯤꯗ ꯃꯣꯏꯅ ꯇꯧꯔꯤꯁꯤ ꯍꯥꯟꯅ ꯂꯩꯔꯝꯗꯕ ꯄꯣꯠ ꯑꯃ ꯃꯁꯤꯁꯤꯗ ꯑꯦꯇꯦꯛ ꯇꯧꯔꯦ ꯍꯥꯏꯕ ꯀꯥꯟꯗ ꯃꯣꯏꯒꯤ ꯑꯆꯧꯕ ꯃꯨꯚꯃꯦꯟ ꯑꯃ, ꯌꯥꯝ ꯆꯥꯎꯕ ꯑꯩꯈꯣꯏꯒꯤ ꯀꯩꯅꯣꯒꯨꯝꯕ, ꯏꯟꯗꯤꯌꯥ ꯒꯦꯠꯀꯨꯝꯕ ꯑꯆꯧꯕ ꯃꯦꯃꯣꯔꯤꯌꯦꯜ ꯑꯃꯗ ꯑꯦꯇꯦꯛ ꯇꯧꯔꯛꯄꯒꯤ ꯃꯗꯨꯒꯤ ꯑꯦꯗꯚꯔꯇꯥꯏꯁ ꯑꯃ ꯇꯧꯔꯦ꯫ ꯑꯅꯤꯁꯨꯕꯗ ꯃꯣꯏꯅ ꯃꯗꯨꯒꯤ ꯚꯤꯛꯇꯤꯝꯗꯣ, ꯇꯧꯍꯜꯂꯤꯕ ꯀꯥꯡꯕꯨꯗꯣ ꯃꯣꯏ ꯅꯠꯇꯦ, ꯑꯇꯣꯞꯄꯅ ꯇꯧꯔꯛꯄꯅꯤ, ꯃꯣꯏꯅ ꯑꯦꯇꯦꯛ ꯇꯧꯔꯛꯄꯅꯤ ꯍꯥꯏꯕ ꯑꯃ ꯎꯠꯂꯦ꯫ ꯑꯍꯨꯝꯁꯨꯕꯗ ꯃꯣꯏꯅ ꯑꯣꯐꯤꯁ ꯃꯌꯥꯝ ꯃꯩ ꯊꯥꯕ ꯈꯣꯠꯄ ꯍꯥꯠꯄ ꯍꯧꯔꯛꯄ ꯀꯥꯟꯁꯤꯗ ꯃꯁꯤꯗ ꯒꯣꯔꯃꯦꯟ ꯑꯣꯐ ꯏꯟꯗꯤꯌꯥꯒꯤ ꯔꯦꯁꯄꯣꯟꯁꯁꯦ ꯍꯥꯏꯐꯦꯠ ꯌꯦꯡꯁꯦꯕ꯫ ꯒꯣꯔꯃꯦꯟ ꯑꯣꯐ ꯏꯟꯗꯤꯌꯥꯒꯤ ꯔꯦꯁꯄꯣꯟꯁꯁꯦ ꯉꯁꯥꯏ ꯃꯣꯏ ꯃꯔꯤ ꯑꯥꯏꯗꯦꯟꯇꯤꯐꯥꯏ ꯌꯥꯝ ꯊꯨꯅ ꯇꯧꯗ꯭ꯔꯥ? ꯑꯗꯨꯒ ꯑꯩꯈꯣꯏꯒꯤ ꯆꯨꯔꯥꯆꯥꯟꯄꯨꯔꯗ ꯇꯧꯕ ꯔꯦꯂꯤꯗꯨꯗꯤ ꯀꯅꯥꯝꯇ ꯑꯥꯏꯗꯦꯟꯇꯤꯐꯥꯏ ꯇꯧꯗꯦꯕ꯫ ꯅꯣꯡꯃꯩ ꯄꯥꯏꯔꯒ ꯆꯠꯄ ꯈꯣꯠꯄꯗꯣ, ꯃꯗꯨꯅ ꯗꯤꯐ꯭ꯔꯦꯟꯁ ꯂꯥꯛꯏꯁꯦ꯫ ꯍꯥꯏꯗꯤ ꯃꯣꯏꯗ ꯃꯔꯤ ꯇꯧꯔꯀꯥꯟꯗ ꯌꯥꯝ ꯊꯨꯅ ꯑꯦꯛꯁꯟ ꯑꯃ ꯎꯠꯇ꯭ꯔꯥ? ꯑꯩꯈꯣꯏꯗꯤ ꯃꯗꯨꯒꯤ ꯔꯦꯁꯄꯣꯟꯁ ꯑꯃ ꯂꯩꯇ꯭ꯔꯦ꯫ ꯃꯊꯪꯗ ꯃꯣꯏꯒꯤ ꯑꯣꯔꯒꯅꯥꯏꯖꯦꯁꯟ ꯑꯃꯨꯛ ꯑꯥꯏꯗꯦꯟꯇꯤꯐꯥꯏ ꯇꯧꯋꯦ ꯃꯣꯏꯅ꯫ ꯂꯁꯀꯔ-ꯏ-ꯇꯥꯏꯕꯥ ꯔꯦꯖꯤꯁꯇꯦꯟꯁ ꯍꯥꯏꯔꯤꯁꯤ, ꯐꯣꯔ ꯐ꯭ꯔꯟꯠ ꯍꯥꯏꯁꯦ, ꯑꯩ ꯑꯣꯔꯒꯅꯥꯏꯖꯦꯁꯟꯗꯨ ꯀꯣꯏꯇꯥꯟ ꯇꯥꯟꯅꯗꯣꯏꯅꯦꯕ꯫ ꯃꯅꯤꯄꯨꯔꯒꯤꯗꯅ ꯑꯗꯨ ꯑꯣꯔꯒꯅꯥꯏꯖꯦꯁꯟꯗꯨꯁꯨ ꯑꯃꯨꯛ ꯇꯥꯟꯅꯗ꯭ꯔꯦ꯫ ꯑꯗꯒꯤ ꯑꯍꯨꯝꯁꯨꯕꯗ ꯈꯦꯠꯅꯕꯁꯤꯅ ꯉꯁꯤꯃꯛꯁꯦ ꯑꯩꯈꯣꯏꯒꯤ ꯁꯤꯟꯍꯥ, ꯃꯅꯣꯖ ꯁꯤꯟꯍꯥ, ꯃꯥꯅ ꯑꯣꯔꯗꯔ ꯑꯃ ꯊꯣꯛꯑꯦ ꯃꯣꯏꯒꯤ ꯀꯩꯅꯣꯁꯤ, ꯒꯣꯕꯔꯅꯔ, ꯂꯦꯐꯇꯤꯅꯦꯟꯠ ꯒꯣꯕꯔꯅꯔꯁꯤꯅ, ꯍꯥꯏꯗꯤ ꯇꯥꯡ 28ꯗ ꯑꯦꯁꯦꯝꯕ꯭ꯂꯤ ꯐꯝꯅꯦꯅ, ꯏꯔꯥꯡꯁꯦ ꯈꯟꯅꯅꯕ꯫ ꯑꯗꯨꯒ ꯈꯦꯠꯅꯕ ꯑꯃꯅ ꯑꯩꯈꯣꯏ ꯃꯅꯤꯄꯨꯔꯒꯤꯗꯤ ꯑꯦꯁꯦꯝꯕ꯭ꯂꯤꯁꯦ ꯁꯨꯡꯐꯝ ꯍꯦꯛ ꯐꯝꯗꯗꯅ, ꯐꯝꯕꯗꯨꯗ ꯂꯥꯟꯗ ꯃꯌꯥꯝꯅ, ꯑꯩꯈꯣꯏ ꯇꯥꯃꯣꯁꯨ ꯅꯤꯡꯁꯤꯡꯕꯤꯔꯝꯒꯅꯤ, ꯉꯥꯏꯍꯥꯛ ꯐꯝꯃꯒ ꯂꯣꯏꯁꯤꯟꯈꯤꯕꯗꯣ꯫ ꯗꯤꯐ꯭ꯔꯦꯟꯁꯁꯤ ꯌꯥꯝ ꯂꯩꯕꯅꯦꯕ꯫ ꯑꯗꯒꯤ ꯗꯤꯐ꯭ꯔꯦꯟꯁ ꯑꯃꯅ ꯃꯁꯤꯁꯦ ꯍꯦꯛ ꯂꯥꯛꯀꯥꯟꯗ ꯄ꯭ꯔꯥꯏꯝ ꯃꯤꯅꯤꯁꯇꯔꯁꯦ ꯌꯥꯝ ꯊꯨꯅ ꯊꯣꯛꯂꯛꯑꯦꯕ꯫ ꯀꯦꯟꯁꯦꯜ ꯇꯧꯔꯦꯕ꯫ ꯃꯥꯏ ꯈꯣꯡꯆꯠ ꯐꯥꯎ ꯀꯦꯟꯁꯦꯜ ꯇꯧꯔꯤ꯫ ꯗꯤꯅꯔ ꯐꯥꯎ, ꯗꯤꯅꯔꯗꯣ ꯀꯦꯟꯁꯦꯜ ꯇꯧꯔꯝꯃꯤꯅꯦꯕ꯫ ꯑꯗꯨꯒ ꯃꯥꯅ ꯁ꯭ꯇꯦꯠꯃꯦꯟꯁꯨ ꯑꯃꯨꯛ ꯊꯣꯛꯑꯦ, ꯑꯗꯣ ꯑꯩꯈꯣꯏ ꯁꯤꯗꯗꯤ ꯁ꯭ꯇꯦꯠꯃꯦꯟ ꯊꯣꯛꯇꯦꯕ꯫ ꯃꯥꯅ ꯁ꯭ꯇꯦꯠꯃꯦꯟ ꯊꯣꯛꯄꯗ ꯃꯥꯅ ꯍꯥꯏꯔꯤꯕ ꯑꯦꯇꯦꯛ ꯇꯧꯔꯤꯕ ꯀꯥꯡꯕꯨꯗꯣ ꯌꯥꯝ ꯊꯨꯅ ꯐꯥꯅꯤ ꯍꯥꯏꯕꯁꯦ ꯃꯥꯅ ꯍꯥꯏꯌꯦꯕ꯫ ꯋꯦꯔꯦꯁ ꯃꯅꯤꯄꯨꯔꯗꯗꯤ ꯃꯗꯨꯒꯤ ꯑꯦꯇꯦꯛ ꯇꯧꯔꯤꯕ ꯆꯨꯔꯥꯆꯥꯟꯄꯨꯔꯗ ꯍꯧꯔꯤꯕꯗꯣ ꯐꯥꯅꯤ ꯍꯥꯏꯕꯒꯤ ꯁ꯭ꯇꯦꯠꯃꯦꯟ ꯑꯝꯇ ꯊꯣꯛꯇꯦꯕ꯫ ꯃꯊꯪꯗ ꯃꯣꯏꯅ ꯑꯃꯨꯛ ꯀꯔꯤ ꯍꯥꯏꯒꯦꯗ, ꯀꯟꯗꯣꯂꯦꯟꯁ ꯑꯃꯨꯛ ꯇꯧꯋꯦꯕ꯫ ꯉꯁꯤ ꯂꯩꯈꯤꯗ꯭ꯔꯤꯕ, ꯃꯤ ꯁꯣꯛꯏꯁꯤꯡꯗꯣ ꯑꯃꯔꯣꯝꯗ ꯍꯥꯏꯔꯗꯤ ꯌꯥꯝ ꯅꯨꯡꯉꯥꯏꯇꯦꯀꯣ꯫ ꯍꯥꯏꯗꯤ ꯁꯤꯔꯤꯕꯁꯤꯡꯗꯣ ꯅꯨꯡꯉꯥꯏꯇꯦ꯫ ꯃꯣꯏꯒꯤ ꯀꯩꯅꯣꯗꯣ ꯑꯩꯈꯣꯏꯅ ꯇꯞꯊꯕ ꯅꯠꯇꯕ, ꯑꯩꯈꯣꯏ ꯍꯥꯏꯗꯤ ꯀꯝꯄꯦꯔꯤꯖꯟꯁꯤꯗꯤ ꯒꯣꯔꯃꯦꯟꯒꯤ ꯔꯦꯁꯄꯣꯟꯁꯁꯤꯗꯤꯀꯣ ꯑꯩꯈꯣꯏꯅ ꯇꯧꯔꯤꯁꯦ꯫ ꯃꯗꯨꯒꯤꯗꯣ ꯃꯣꯏꯅ ꯑꯃꯨꯛ ꯀꯟꯗꯦꯝ ꯇꯧꯏ, ꯑꯩꯈꯣꯏꯗꯤ ꯀꯟꯗꯦꯝ ꯇꯧꯗꯦꯕ꯫ ꯃꯈꯣꯏꯗꯤ ꯁꯣꯛꯄ ꯃꯌꯥꯝꯗꯣ ꯆꯠꯂꯒꯕꯨ ꯎꯅꯕꯤꯌꯦꯕ꯫ ꯑꯩꯈꯣꯏꯗꯤ ꯑꯣꯖꯥꯁꯨ ꯅꯤꯡꯁꯤꯡꯕꯤꯕꯅꯤ, ꯁꯣꯛꯄ ꯃꯌꯥꯝꯗꯨ ꯆꯠꯄ ꯈꯣꯠꯄꯗꯤ ꯆꯠ ꯂꯥꯏꯔꯗꯅ ꯂꯦꯡꯕꯨ ꯂꯦꯡꯕꯤꯔꯛꯇꯦꯗꯅꯀꯣ꯫ ꯃꯗꯨꯒꯤ ꯗꯤꯐ꯭ꯔꯦꯟꯁ ꯑꯃꯨꯛ ꯂꯩꯔꯦ꯫ ꯃꯁꯤꯒꯤ ꯃꯊꯪꯒꯤ ꯗꯤꯐ꯭ꯔꯦꯟꯁꯇ ꯀꯔꯤ ꯍꯥꯏꯒꯦꯗ, ꯍꯧꯖꯤꯛꯀꯤ ꯑꯦꯇꯦꯛ ꯇꯧꯔꯤꯕ ꯀꯥꯡꯕꯨꯗꯣ ꯑꯩꯈꯣꯏꯒꯤ ꯄ꯭ꯔꯥꯏꯝ ꯃꯤꯅꯤꯁꯇꯔꯅ ꯊꯣꯛꯄ ꯃꯇꯝꯗ, ꯑꯦꯛꯁꯇ ꯍꯥꯏꯕ ꯃꯇꯝꯗ, ꯑꯦꯕ꯭ꯔꯤ ꯇꯦꯔꯣꯔꯤꯁ ꯊꯣꯛꯄ ꯃꯌꯥꯝꯗꯣ ꯇꯥꯟꯅꯔꯒ ꯐꯥꯅꯤ ꯍꯥꯏꯌꯦꯕ꯫ ꯑꯗꯣ ꯑꯩꯈꯣꯏꯗꯤ ꯇꯥꯟꯅꯔ ꯐꯥꯕꯗꯤ ꯂꯥꯏꯔꯅ ꯍꯧꯖꯤꯛꯁꯦ ꯅꯨꯡꯉꯥꯏꯅ ꯑꯗꯨꯝ ꯂꯩꯕ ꯃꯣꯏꯒ ꯃꯥꯜꯂꯦ꯫ ꯂꯩꯃꯤꯟꯅꯔꯒ ꯖꯒꯣꯏ ꯁꯥꯃꯤꯟꯅ ꯂꯩꯕꯒꯤ ꯃꯑꯣꯡꯅꯦꯕ꯫ ꯑꯗꯨꯝ ꯂꯩꯕꯩ ꯃꯑꯣꯡꯅꯦꯕꯀꯣ꯫ ꯃꯁꯤꯁꯤꯅ ꯇꯥꯛꯄꯗꯤ ꯍꯧꯖꯤꯛꯀꯤ ꯄꯤꯔꯤꯕ ꯔꯦꯁꯄꯣꯟꯁ ꯃꯣꯏꯅ ꯇꯧꯕꯁꯤꯒ ꯈꯦꯠꯅꯩ ꯍꯥꯏꯕꯁꯤꯃ ꯎꯠꯂꯦꯕꯀꯣ꯫ ꯁꯤ ꯆꯔꯛꯁꯤꯗ ꯑꯩꯈꯣꯏꯅ ꯑꯃꯨꯛ ꯍꯥꯏꯔꯤꯅ, ꯍꯧꯖꯤꯛꯀꯤ ꯂꯩꯔꯤꯕ ꯀꯥꯁꯃꯤꯔꯗ ꯂꯩꯔꯤꯕ ꯃꯤꯂꯤꯇꯦꯟꯁꯤ ꯁꯨꯝ ꯍꯥꯏꯊꯔꯛꯄꯁꯦ, ꯃꯣꯏꯅ ꯇꯧꯕꯁꯦ ꯍꯥꯏꯊꯔꯛꯄ ꯀꯥꯟꯁꯤꯗ ꯑꯅꯧꯕ ꯑꯃ ꯂꯥꯛꯄꯁꯦ, ꯃꯈꯣꯏꯒꯤ ꯏꯟꯐꯤꯜꯇ꯭ꯔꯦꯁꯟꯁꯤ ꯌꯦꯡꯕꯤꯌꯨ꯫ ꯃꯣꯏ ꯃꯌꯥꯝꯗꯨꯅ ꯑꯥꯔꯃꯤꯔ ꯀꯩꯅꯣꯔ ꯈꯪꯗꯦ, ꯃꯣꯏꯁꯦ ꯀꯩꯅꯣꯗ ꯃꯃꯥꯏ ꯎꯞꯄꯤ, ꯑꯗꯨꯒ ꯃꯤꯁꯦ ꯑꯥꯏꯗꯦꯟꯇꯤꯐꯥꯏ ꯇꯧꯏ꯫ ꯑꯗꯨꯒ ꯈꯦꯠꯅꯕ ꯑꯃꯅ ꯃꯅꯤꯄꯨꯔꯒꯤ ꯀ꯭ꯔꯥꯏꯁꯤꯁꯀꯤ ꯔꯦꯁꯄꯣꯟꯁꯀꯤ ꯑꯃꯨꯛ ꯂꯥꯛꯆꯒꯦꯀꯣ, ꯄꯤꯄꯜꯁ ꯔꯦꯁꯄꯣꯟꯁ ꯑꯃ꯫ ꯀꯥꯁꯃꯤꯔꯒꯤ ꯏꯔꯥꯡꯁꯤꯗ ꯇꯦꯔꯣꯔꯤꯖꯝ ꯍꯥꯏꯁꯦ ꯇꯣꯉꯥꯟꯅ ꯈꯥꯏꯗꯣꯛꯑꯦꯕ꯫ ꯍꯥꯏꯗꯤ ꯇꯦꯔꯣꯔꯤꯁ ꯃꯌꯥꯝ ꯇꯧꯕꯅꯦ꯫ ꯁꯤꯅ ꯑꯩꯈꯣꯏ ꯑꯣꯃꯔ ꯑꯕꯗꯨꯜꯂꯥ ꯍꯣꯏ, ꯄꯥꯀꯤꯁꯇꯥꯟ, ꯁꯣꯔꯤ, ꯀꯥꯁꯃꯤꯔꯒꯤ ꯂꯤꯗꯔ ꯃꯌꯥꯝꯅꯁꯨ ꯇꯧꯔꯤꯁꯦ ꯀꯟꯗꯦꯝ ꯇꯧꯋꯦꯕ꯫ ꯋꯦꯔꯦꯁ ꯃꯅꯤꯄꯨꯔꯒꯤꯗꯗꯤ ꯑꯩꯈꯣꯏꯒꯤ ꯃꯩꯇꯩ ꯃꯌꯥꯝꯗ ꯍꯥꯠꯂꯛꯄ ꯃꯌꯥꯝꯗ ꯆꯩꯔꯛꯄ ꯃꯇꯝꯗ ꯀꯨꯀꯤ ꯑꯣꯔꯒꯅꯥꯏꯖꯦꯁꯟ ꯂꯤꯗꯔ ꯃꯌꯥꯝꯅ ꯀꯟꯗꯦꯝ ꯇꯧꯗꯦꯕ꯫ ꯑꯩꯈꯣꯏꯗ ꯑꯣꯏꯅ ꯇꯥꯏꯅꯁꯜꯂꯛꯑꯦꯕ꯫ ꯃꯗꯨꯒꯤ ꯗꯤꯐ꯭ꯔꯦꯟꯁ ꯑꯃꯃꯨꯛ ꯂꯩꯌꯦꯕ꯫ ꯃꯗꯨꯒꯤ ꯗꯤꯐ꯭ꯔꯦꯟꯁ ꯑꯃꯅ, ꯈꯦꯠꯅꯕ ꯑꯃꯅ, ꯃꯣꯏꯁꯦ ꯇꯦꯔꯣꯔꯤꯁꯅꯤ ꯎꯠꯄ ꯀꯥꯟꯗ ꯃꯈꯣꯏ ꯃꯌꯥꯝꯁꯤꯗ ꯍꯥꯠꯄ ꯃꯇꯝꯗ, ꯑꯩꯈꯣꯏ ꯃꯣꯏ 25, 26ꯁꯦ ꯍꯥꯠꯄ ꯃꯇꯝꯗ ꯃꯣꯏꯒꯤ ꯀꯥꯁꯃꯤꯔꯤ ꯃꯆꯥ ꯑꯃ ꯌꯥꯎꯋꯦꯕ, ꯃꯣꯏꯒꯤ ꯒꯥꯏꯗꯀꯨꯝꯕ ꯑꯃ꯫ ꯃꯥꯅ ꯃꯣꯏꯒꯤ ꯅꯣꯡꯃꯩ ꯁꯠꯂꯒ ꯃꯣꯏꯁꯦ ꯐꯥꯏꯠ ꯇꯧꯋꯦ, ꯃꯥꯁꯨ ꯁꯤꯌꯦꯕ꯫ ꯃꯗꯨꯅ ꯇꯥꯛꯄꯗꯤ ꯃꯈꯣꯏꯒꯤ ꯄꯤꯄꯜꯗꯒꯤꯁꯨ ꯇꯦꯔꯣꯔꯤꯁꯅꯦ ꯍꯥꯏꯔꯗꯤ ꯀꯟꯅꯅꯕ ꯍꯣꯠꯅꯩ꯫ ꯍꯥꯏꯗꯤ ꯔꯤꯂꯤꯖꯟꯒꯤ ꯕꯦꯁꯤꯁꯇ ꯇꯧꯕ ꯑꯣꯏꯇꯥꯔꯁꯨ, ꯑꯇꯣꯞꯄ ꯔꯤꯂꯤꯖꯟꯅꯤ ꯃꯥꯅ ꯀꯟꯗꯣꯔꯤꯗꯣ, ꯃꯁꯥꯃꯛ ꯃꯨꯁꯂꯤꯝꯅꯤ, ꯀꯟꯅꯕ ꯍꯣꯠꯅꯔꯝꯃꯦꯕ꯫ ꯃꯗꯨꯒꯤ ꯀꯩꯅꯣꯗꯣ ꯃꯅꯤꯄꯨꯔꯒꯤꯗ ꯎꯈꯤꯗꯦꯕ꯫ ꯍꯥꯏꯗꯤ ꯃꯅꯤꯄꯨꯔꯒꯤꯗ ꯌꯨꯝ ꯃꯩ ꯊꯥꯕꯗ ꯀꯩꯀꯩ ꯇꯧꯕ ꯃꯇꯝꯗ ꯑꯗꯨꯛ ꯆꯥꯎꯔꯕ ꯆꯨꯔꯥꯆꯥꯟꯄꯨꯔꯁꯤꯗ ꯑꯗꯨꯃꯥꯏꯅ ꯄꯨꯛꯆꯦꯜ ꯆꯥꯎꯕ ꯃꯤ ꯑꯝꯇ ꯂꯩꯇꯕ꯭ꯔꯥ? ꯀꯟꯅꯕ ꯍꯣꯠꯅꯕ꯭ꯔꯥ? ꯑꯩꯈꯣꯏ ꯁꯤ ꯂꯩꯔꯕꯗꯤ ꯏꯔꯥꯡ ꯊꯣꯛꯂꯛꯄ ꯌꯥꯏ ꯍꯥꯏꯅ ꯃꯗꯨꯒꯤ ꯀꯝꯄꯦꯔꯤꯖꯟꯁꯦ ꯒꯣꯔꯃꯦꯟꯅ ꯇꯧꯕ ꯔꯦꯁꯄꯣꯟꯁ ꯑꯃ, ꯁꯤꯚꯤꯜ ꯁꯣꯁꯥꯏꯇꯤꯒꯤ ꯔꯦꯁꯄꯣꯟꯁ ꯑꯃ, ꯃꯁꯤꯒꯤ ꯗꯤꯐ꯭ꯔꯦꯟꯁ ꯃꯌꯥꯝꯁꯦ ꯍꯥꯏꯐꯦꯠ ꯁꯣꯝꯅꯁꯨ ꯑꯗꯨꯝ ꯎꯕꯤꯔꯝꯒꯅꯦꯕ꯫ ꯆꯨꯝꯃꯤ꯫ ꯃꯁꯤꯅ ꯇꯥꯛꯄꯗꯤ ꯍꯧꯖꯤꯛ ꯂꯩꯔꯤꯕ ꯇꯥꯏꯃꯤꯡꯁꯤꯗ ꯑꯩꯈꯣꯏꯒꯤ ꯒꯣꯔꯃꯦꯟ ꯑꯣꯐ ꯏꯟꯗꯤꯌꯥꯁꯦ ꯍꯥꯟꯅꯒꯤ ꯍꯥꯃꯨ ꯍꯥꯃꯨꯗ ꯑꯗꯨꯝ ꯂꯩꯗꯣꯏꯅꯦꯕ꯫ ꯍꯥꯏꯗꯤ ꯃꯇꯝꯗꯨꯗ ꯔꯦꯁꯄꯣꯟꯁ ꯂꯥꯛꯈꯤꯗ꯭ꯔꯦ, ꯍꯧꯖꯤꯛꯁꯨ ꯔꯦꯁꯄꯣꯟꯁ ꯂꯥꯛꯑꯔꯣꯏꯕ꯫ ꯆꯍꯤ 2 ꯍꯧꯈ꯭ꯔꯦ꯫ ꯑꯗꯨꯅ ꯑꯩꯈꯣꯏꯅ ꯍꯧꯖꯤꯛ ꯌꯦꯡꯗꯣꯔꯤꯁꯦ ꯃꯅꯤꯄꯨꯔꯒꯤ ꯄꯤꯄꯜꯁꯤꯅ ꯃꯥꯏꯀꯩꯁꯦ ꯀꯦ ꯀꯗꯣꯝꯗ ꯆꯠꯂꯤ, ꯀꯃꯥꯏꯅ ꯇꯧꯒꯦ ꯍꯥꯏꯕꯁꯦ ꯑꯩꯈꯣꯏꯒꯤ ꯑꯣꯟ ꯏꯅꯤꯁꯤꯌꯦꯇꯤꯞ ꯑꯃ꯫ ꯍꯥꯏꯗꯤ ꯉꯁꯥꯏꯒꯤ ꯄꯤꯄꯜꯅ ꯇꯧꯔꯝꯕ, ꯒꯣꯔꯃꯦꯟꯅ ꯇꯧꯔꯝꯕꯗꯨ ꯑꯦꯛꯁꯄꯦꯛ ꯁꯨꯝ ꯇꯧꯔꯒ ꯑꯩꯈꯣꯏꯅ ꯁꯨꯝ ꯆꯩꯕꯁꯦ ꯀꯥꯟꯅꯗ꯭ꯔꯦꯕ ꯍꯧꯖꯤꯛ꯫ ꯑꯩꯈꯣꯏꯁꯦ, ꯑꯩꯈꯣꯏꯅ ꯃꯁꯤ ꯀꯃꯥꯏꯅ ꯔꯦꯁꯄꯣꯟꯁꯁꯤ ꯃꯁꯤ ꯂꯥꯛꯇ꯭ꯔꯗꯤ ꯑꯩꯈꯣꯏꯁꯨ ꯁꯨꯝ ꯋꯥꯗꯅ ꯂꯩꯕꯗꯤ, ꯂꯥꯏ ꯈꯨꯔꯨꯝꯕꯁꯨ ꯆꯠꯄ ꯌꯥꯗꯕ, ꯂꯝꯕꯤꯁꯨ ꯆꯠꯄ ꯌꯥꯗꯕ, ꯑꯁ꯭ꯋꯥꯏ ꯆꯠꯂꯒꯅ ꯄꯃꯥꯡꯗ ꯃꯥꯡꯕ ꯌꯥ ꯇꯥꯔꯗꯤ ꯑꯩꯈꯣꯏꯒꯤ ꯑꯣꯟ ꯏꯅꯤꯁꯤꯌꯦꯇꯤꯞ ꯑꯃ ꯃꯁꯤ ꯀꯔꯤ ꯇꯧꯕ ꯌꯥꯒꯦ ꯍꯥꯏꯕꯒꯤ ꯂꯝꯕꯤ ꯑꯃ ꯑꯩꯈꯣꯏ ꯆꯥꯔꯠ ꯑꯥꯎꯠ ꯇꯧꯔꯒ ꯊꯤꯒꯠꯄ ꯑꯃ ꯃꯇꯝ ꯇꯥꯔꯦ ꯍꯥꯏꯕꯁꯦ ꯊꯝꯖꯒꯦꯕ꯫ ꯃꯁꯤ ꯊꯥꯕ ꯀꯥꯟꯁꯤꯗ ꯄꯥꯀꯤꯁꯇꯥꯟꯒ ꯏꯟꯗꯤꯌꯥꯒ ꯈꯦꯠꯅꯕ ꯑꯃꯅ, ꯁꯣꯔꯤ, ꯄꯥꯀꯤꯁꯇꯥꯟꯒ ꯑꯩꯈꯣꯏꯒꯤ ꯃꯅꯤꯄꯨꯔꯒ ꯑꯩꯈꯣꯏ ꯃ꯭ꯌꯥꯟꯃꯥꯔꯒ ꯈꯦꯠꯅꯕ ꯑꯃꯅ ꯄꯥꯀꯤꯁꯇꯥꯟꯁꯤꯗꯤ ꯌꯥꯝ ꯀꯥꯟꯅꯩꯌꯦꯕ ꯀꯩꯅꯣꯗ, ꯏꯟꯗꯤꯌꯥꯗ꯫ ꯍꯥꯏꯗꯤ ꯄꯥꯀꯤꯁꯇꯥꯟꯒ ꯈꯠꯅꯕ ꯇꯧꯕ ꯃꯁꯤ ꯇꯧ ꯀꯥꯟꯁꯤꯗ ꯚꯣꯠꯇꯁꯨ ꯃꯣꯏꯁꯤ, ꯃꯣꯏ ꯆꯩꯕ ꯃꯇꯝ ꯈꯨꯗꯤꯡꯒꯤ ꯚꯣꯠꯇꯁꯨ ꯑꯗꯨꯝ ꯀꯥꯟꯅꯕ꯫ ꯑꯗꯨꯕꯨ ꯏꯟꯗꯤꯌꯥꯒꯤꯅ ꯑꯩꯈꯣꯏꯒꯤ ꯊꯪꯅꯔꯤꯕ ꯃꯌꯥꯝꯁꯤꯅ ꯃ꯭ꯌꯥꯟꯃꯥꯔꯅꯦꯕ꯫ ꯃ꯭ꯌꯥꯟꯃꯥꯔ ꯆꯩꯕꯗ ꯏꯟꯗꯤꯌꯥꯗ ꯚꯣꯠꯇ ꯀꯔꯤꯝ ꯀꯥꯟꯗꯦꯕ꯫ ꯑꯁꯣꯝꯗ ꯑꯩꯈꯣꯏ ꯁꯣꯝꯗ ꯈꯔ ꯇꯧꯕ ꯋꯥꯅꯤ, ꯀꯔꯤꯝ ꯀꯥꯟꯅꯗꯦꯕ꯫ ꯑꯗꯨꯅ ꯏꯂꯦꯛꯇꯔꯦꯜ ꯄꯣꯂꯤꯇꯤꯛꯁꯀꯤ ꯃꯥꯏꯀꯩꯗ ꯌꯦꯡꯗꯕꯤꯗ, ꯑꯩꯈꯣꯏꯅ ꯍꯥꯏꯔꯤꯁꯦ ꯁꯦꯟꯇꯔꯗ, ꯑꯗꯨꯒ ꯄꯣꯂꯤꯇꯤꯀꯦꯜ ꯒꯦꯟꯒꯤ ꯌꯦꯡꯗꯕꯤꯗ, ꯑꯗꯨꯒ ꯇ꯭ꯔꯦꯟ ꯑꯃꯁꯤꯅ ꯑꯩꯈꯣꯏꯒꯤ ꯏꯂꯦꯛꯁꯟꯒꯨꯝꯕꯒꯤ ꯃꯇꯥꯡꯗ ꯑꯩꯈꯣꯏꯒꯤ ꯑꯆꯧ ꯑꯆꯧꯕ ꯀ꯭ꯔꯥꯏꯁꯤꯁ ꯊꯣꯔꯛꯄ ꯀꯥꯟꯗ ꯇꯦꯔꯔ ꯁ꯭ꯇ꯭ꯔꯥꯏꯛ ꯇꯧꯕ ꯑꯗꯨꯃꯥꯏꯅ ꯃꯅꯤꯄꯨꯔꯒꯤꯗꯁꯨ ꯆꯞ ꯃꯥꯟꯅꯅ ꯑꯩꯈꯣꯏꯒꯤ MP ꯑꯅꯤꯗꯪ ꯑꯣꯏꯒꯦꯔꯥ, ꯅꯣꯔꯠ ꯏꯁꯇꯒꯤ 25ꯗꯪ ꯀꯥꯒꯦ ꯑꯣꯏꯒꯦꯔꯥ, ꯆꯞ ꯃꯥꯟꯅꯕ ꯃꯤꯠꯌꯦꯡ ꯌꯦꯡꯕꯤꯌꯨ꯫ ꯆꯞ ꯃꯥꯟꯅꯕ ꯃꯤꯠꯌꯦꯡ ꯌꯦꯡꯗ꯭ꯔꯗꯤ ꯑꯩꯈꯣꯏꯒꯤ ꯄ꯭ꯔꯖꯥ ꯃꯌꯥꯝꯅ ꯑꯩꯈꯣꯏꯅ ꯁꯨꯃꯥꯏꯅ ꯏꯒꯅꯣꯔ ꯇꯧꯕ, ꯑꯩꯈꯣꯏꯁꯦ ꯊꯔꯗ ꯀ꯭ꯂꯥꯁ ꯁꯤꯇꯤꯖꯟꯂ ꯀꯥꯏꯅ ꯉꯁꯥꯏ ꯍꯥꯏꯕꯤꯈ꯭ꯔꯤꯕ ꯑꯩꯈꯣꯏꯗ ꯁꯨꯝ ꯎꯁꯤꯠꯇꯕ ꯃꯥꯟꯕꯁꯦ, ꯃꯁꯤꯒꯤꯁꯤꯅ ꯊꯣꯛꯂꯛꯄꯁꯤ ꯑꯩꯈꯣꯏꯒꯤ ꯎꯗꯕ, ꯑꯩꯈꯣꯏꯅ ꯎꯕ ꯐꯪꯗꯕ ꯋꯥꯈꯜꯂꯣꯟꯗ ꯂꯩꯕ ꯋꯥꯈꯜ ꯑꯃ ꯊꯣꯛꯂꯛꯑꯦꯕ꯫ ꯃꯗꯨꯒꯤ ꯋꯥꯈꯜꯂꯣꯟꯗꯣ ꯌꯥꯝꯅ ꯐꯠꯇꯦ꯫ ꯈꯔꯁꯨ ꯂꯥꯞꯄꯅꯦ ꯑꯩꯈꯣꯏꯗꯤ, ꯑꯗꯒꯤ ꯏꯀꯣꯅꯣꯃꯤꯁꯨ ꯂꯩꯇꯕꯅꯦ, ꯂꯥꯏꯔꯕꯅꯦ, ꯆꯠꯅꯤꯡꯉꯥꯏꯁꯨ ꯂꯩꯇꯕꯅꯦ꯫ ꯑꯗꯨꯅ ꯒꯣꯔꯃꯦꯟ ꯑꯣꯐ ꯏꯟꯗꯤꯌꯥꯅ ꯃꯁꯤ ꯇꯧꯔꯤꯕ ꯏꯅꯤꯁꯤꯌꯦꯇꯤꯞꯁꯦ, ꯁꯣꯔꯤ, ꯀꯥꯁꯃꯤꯔꯒꯤ ꯁꯤꯇꯤꯖꯟꯗ ꯂꯧꯔꯤꯕ ꯑꯗꯨꯃꯥꯏꯅ, ꯀꯥꯁꯃꯤꯔ ꯅꯨꯡꯁꯤꯕ ꯑꯗꯨꯃꯥꯏꯅ ꯃꯅꯤꯄꯨꯔꯒꯤꯗꯃꯛꯇꯁꯨ ꯀꯥꯁꯃꯤꯔꯒꯤꯗꯤ ꯏꯟꯆꯤ ꯑꯃ ꯁꯣꯛꯄꯗ ꯂꯥꯟ ꯇꯧꯏ, ꯑꯩꯈꯣꯏꯗꯤ ꯏꯟꯆꯤ ꯑꯃ ꯁꯣꯛꯄꯗꯤ ꯂꯥꯏꯔꯅ ꯃꯤ ꯁꯨꯝ ꯁꯤꯔꯁꯨ ꯀꯔꯤꯝ ꯃꯋꯥ ꯂꯧꯕꯤꯗꯦ꯫ ꯃꯗꯨ ꯌꯦꯡꯁꯤꯟꯕꯤꯌꯨ ꯍꯥꯏꯅ ꯊꯝꯖꯒꯦ꯫